ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯌꯥ ꯍꯥꯎꯕꯤꯖꯝ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡꯒꯤ ꯃꯇꯝꯅꯤ꯫ ꯏꯕꯦꯜꯂꯩꯗꯨ ꯅꯨꯄꯥ ꯃꯔꯥꯏ ꯑꯃ ꯍꯦꯟꯗꯅ ꯅꯨꯄꯤ ꯃꯥꯅ ꯌꯨ ꯇꯞ ꯇꯥꯕ ꯃꯈꯩ ꯊꯛꯆꯤꯜꯂꯒ ꯍꯥꯏꯔꯪ ꯍꯥꯏꯔꯪ ꯇꯧꯗꯨꯅ ꯌꯨꯝꯗ ꯍꯜꯂꯛꯂꯦ꯫ ꯃꯃꯥꯅ ꯇꯧꯔꯛꯂꯤꯕ ꯃꯑꯣꯡꯗꯨ ꯎꯕꯗ ꯃꯆꯥꯅꯨꯄꯥ ꯑꯇꯣꯝꯕ ꯏꯃꯣꯕꯗꯤ ꯁꯥꯎꯅꯤꯡꯕꯅ ꯂꯣꯏꯔꯦ꯫ ꯑꯗꯨꯅ ꯃꯤꯅ ꯇꯥꯒꯦꯔꯥ ꯇꯥꯔꯣꯏꯔꯥ ꯃꯥꯅ ꯊꯣꯛꯄ ꯑꯃ ꯉꯥꯡꯕ ꯍꯧꯔꯛꯂꯦ꯫ "ꯏꯃꯥ, ꯀꯔꯤꯅꯣ ꯇꯧꯕꯤꯔꯛꯂꯤꯁꯤꯕꯣ? ꯅꯨꯃꯤꯠ ꯈꯨꯗꯤꯡꯒꯤ ꯌꯨ ꯇꯞ ꯇꯥꯕ ꯃꯈꯩ ꯊꯛꯆꯤꯜꯂꯒ ꯍꯜꯂꯛꯂꯤꯁꯤꯕꯣ? ꯃꯤꯒꯤ ꯃꯥꯡꯗ ꯀꯔꯤꯁꯨ ꯏꯀꯥꯏꯕ ꯐꯥꯎꯗ꯭ꯔꯕꯣ? ꯑꯩꯈꯣꯏꯗꯤ ꯃꯥꯏꯁꯦ ꯊꯥꯡꯒꯠꯇꯨꯅ ꯆꯠꯄ ꯐꯥꯎꯕ ꯉꯝꯗ꯭ꯔꯦ꯫ ꯏꯃꯥꯅ ꯑꯗꯨꯃꯥꯏꯅ ꯇꯧꯗꯣꯏ ꯑꯣꯏꯔꯗꯤꯅꯦ, ꯑꯩ ꯌꯨꯝꯁꯤꯗ ꯑꯝꯇ ꯂꯩꯔꯣꯏ꯫ ꯉꯁꯤꯃꯛ ꯌꯨꯝ ꯑꯁꯦ ꯊꯥꯗꯣꯛꯂꯒ ꯆꯠꯈꯤꯒꯦ꯫" ꯏꯕꯦꯜꯂꯩꯗꯨ ꯌꯥꯝ ꯆꯥꯛꯅ ꯍꯥꯏꯔꯛꯏ꯫ "ꯅꯄꯥꯅ ꯇꯧꯔꯤꯁꯦ ꯑꯩ ꯌꯥꯝ ꯄꯦꯟꯗꯦꯅꯦ꯫ ꯃꯆꯥ ꯄꯥꯈꯪ ꯐꯥꯔꯕ ꯃꯥꯅ ꯍꯧꯖꯤꯛꯄꯨ ꯅꯨꯄꯤ ꯑꯃꯨꯛ ꯀꯣꯏꯗꯅ ꯂꯩꯔꯤꯁꯤꯕꯨ ꯅꯪꯕꯨ ꯌꯥꯅꯤꯡꯕ꯭ꯔꯥ ꯍꯥꯏꯌꯣꯕ ꯑꯝꯇ? ꯃꯤꯅ ꯅꯄꯥꯒꯤ ꯃꯔꯝꯗ ꯉꯥꯡꯅꯔꯤꯕ ꯃꯌꯥꯝꯁꯦ ꯇꯥꯕꯗ ꯑꯩ ꯂꯩꯐꯝ ꯑꯃ ꯈꯪꯗ꯭ꯔꯦ꯫ ꯑꯗꯨꯅ ꯑꯋꯥꯕ ꯃꯌꯥꯝꯁꯦ ꯀꯣꯛꯅꯕ ꯍꯥꯏꯗꯅ ꯃꯆꯥ ꯑꯃꯇꯪ ꯊꯛꯂꯨꯕꯅꯦ꯫ ꯅꯪ ꯑꯗꯨꯃꯥꯏꯅ ꯏꯃꯥꯗ ꯂꯥꯟꯅ ꯂꯧꯔꯒ ꯌꯨꯝ ꯊꯥꯗꯣꯛꯂꯒ ꯆꯠꯂꯒꯦ ꯍꯥꯏꯕ ꯋꯥꯍꯩꯗꯣ ꯍꯥꯏꯒꯅꯨꯅꯦ ꯅꯪꯕꯣ꯫ ꯑꯩꯅ ꯉꯁꯤ ꯐꯥꯎꯕ ꯍꯤꯡꯂꯤꯕꯁꯦ ꯅꯆꯤꯜ ꯅꯅꯥꯎ ꯑꯅꯤꯒꯤ ꯈꯜꯂꯒꯅꯤꯅꯦ꯫ ꯅꯄꯥꯅ ꯅꯈꯣꯏꯕꯨ ꯌꯦꯡꯁꯤꯟꯗ꯭ꯔꯕꯁꯨ, ꯅꯨꯡꯁꯤꯕꯤꯗ꯭ꯔꯕꯁꯨ, ꯏꯆꯥꯁꯤꯡꯒꯤ ꯏꯃꯥ ꯂꯩꯔꯤꯌꯦ꯫ ꯅꯈꯣꯏꯒꯤ ꯅꯅꯤꯡ ꯊꯨꯡꯍꯟꯒꯅꯤ ꯏꯃꯥꯅ꯫ ꯑꯄꯥꯝꯕꯗ ꯍꯥꯏꯌꯣ꯫ ꯑꯗꯨꯕꯨꯅꯦ, ꯅꯄꯥꯒꯤ ꯂꯤꯆꯠꯁꯤꯗꯤ ꯃꯇꯧ ꯇꯝꯕ ꯌꯥꯔꯣꯏꯀꯣ꯫ ꯅꯤꯁꯥ ꯆꯥꯕꯁꯨ ꯌꯥꯔꯣꯏ꯫ ꯅꯈꯣꯏꯗꯤ ꯑꯐꯕ, ꯆꯪ ꯆꯪ ꯂꯥꯎꯕ, ꯃꯤꯅ ꯅꯨꯡꯁꯤꯅ ꯁꯣꯟꯅꯕ ꯃꯤ ꯍꯥꯏꯕꯗꯣ ꯑꯣꯏꯗꯧꯅꯤ꯫ ꯍꯣ, ꯏꯃꯥꯗ ꯋꯥꯈꯜ ꯇꯥꯅ ꯐꯖꯅ ꯂꯩꯌꯣ꯫ ꯑꯗꯨ ꯑꯣꯏꯔꯗꯤ ꯑꯩꯈꯣꯏꯁꯨ ꯐꯕ ꯍꯥꯏꯕꯁꯦ ꯃꯁꯥꯅ ꯑꯗꯨꯝ ꯇꯥꯕꯅꯤ꯫ ꯄꯥꯕꯁꯨ ꯏꯃꯥꯁꯨ ꯌꯨꯝꯒꯤ ꯃꯈꯥꯗ ꯉꯥꯛꯇ ꯂꯩꯇꯦ꯫ ꯄꯥꯕꯁꯨ ꯅꯣꯡ ꯍꯦꯛ ꯉꯥꯟꯕꯒ ꯀꯗꯥꯏꯗ ꯆꯠꯂꯤꯕꯅꯣ ꯈꯪꯗꯦ, ꯑꯗꯨꯝ ꯆꯠꯈ꯭ꯔꯅꯤ꯫ ꯏꯃꯥꯁꯨ ꯅꯨꯡꯗꯥꯡ ꯋꯥꯏꯔꯝ ꯍꯦꯛ ꯌꯧꯔꯛꯄꯒ ꯑꯗꯨꯝ ꯃꯥꯡꯈ꯭ꯔꯅꯤ꯫ ꯑꯗꯨꯒ ꯌꯨ ꯇꯞ ꯇꯥꯕ ꯃꯈꯩ ꯊꯛꯆꯤꯜꯂꯒ ꯍꯜꯂꯛꯑꯅꯤ꯫ ꯁꯤꯗꯕꯨ ꯃꯆꯥ ꯑꯣꯏꯕ ꯑꯩꯈꯣꯏꯅ ꯅꯨꯡꯉꯥꯏꯅ ꯂꯩꯕ ꯉꯝꯗꯧꯔꯤꯕ ꯍꯥꯏꯕꯅꯤꯗ꯫ ꯑꯍꯜ ꯑꯣꯏꯕ ꯅꯈꯣꯏꯅ ꯅꯆꯥ ꯑꯩꯈꯣꯏꯕꯨ ꯋꯥꯔꯛ ꯋꯥꯇꯦꯝ ꯇꯧꯒꯗ꯭ꯔꯥ ꯍꯥꯏꯔꯒ ꯅꯣꯏꯅ ꯍꯦꯟꯅ ꯉꯥꯎꯈ꯭ꯔꯦ꯫ ꯑꯉꯥꯡꯅꯤ ꯑꯗꯨꯝ ꯄꯪꯂꯩ ꯃꯔꯩꯖꯅꯤ ꯍꯥꯏꯕꯒꯤ ꯋꯥꯈꯟꯗꯣ ꯑꯗ ꯁꯨꯝ ꯂꯩꯔꯗꯤ ꯌꯥꯔꯣꯏ꯫ ꯏꯃꯥꯁꯨ ꯉꯁꯤꯗꯒꯤ ꯌꯨ ꯊꯛꯄ ꯆꯠꯄꯗꯣ ꯂꯦꯞꯄꯨ꯫ ꯄꯥꯕꯁꯨ ꯑꯩ ꯐꯖꯅ ꯍꯥꯏꯒꯦ, ꯃꯔꯥꯏꯅ ꯌꯥꯖꯅꯤ꯫ ꯏꯃꯥꯒꯤ ꯁꯥꯎꯔꯤꯅꯤ ꯍꯥꯏꯗꯅ ꯈꯠꯅꯕ ꯍꯧꯕ ꯃꯥꯟꯕ ꯃꯑꯣꯡꯗ ꯉꯥꯡꯂꯕꯅꯤꯅ ꯄꯥꯕꯁꯨ ꯑꯗꯨꯝ ꯁꯥꯎꯔꯛꯄ ꯍꯥꯏꯁꯦ ꯃꯁꯥꯅ ꯇꯥꯕꯅꯤ꯫ ꯏꯃꯥꯁꯨ ꯅꯨꯡꯉꯥꯏꯔꯝꯃꯣꯏ, ꯁꯥꯎꯅꯤꯡꯉꯝꯒꯅꯤ ꯍꯥꯏꯕ ꯈꯪꯉꯤ꯫ ꯑꯗꯨꯕꯨ ꯃꯤ ꯋꯥꯔꯛꯄꯗ ꯁꯥꯎꯔꯒ ꯋꯥꯔꯛꯄꯗꯨꯅꯗꯤꯅꯦ ꯀꯩꯁꯨ ꯀꯥꯟꯅꯕ ꯐꯪꯉꯣꯏ꯫ ꯄꯥꯕꯅ ꯋꯥꯈꯜ ꯅꯨꯡꯉꯥꯏꯅ ꯂꯩꯕ ꯀꯥꯟꯗ ꯏꯃꯥꯅ ꯐꯖꯅ ꯏꯪꯅ ꯇꯞꯅ ꯌꯥꯅꯤꯡꯗꯕ, ꯇꯧꯍꯟꯅꯤꯡꯗꯕ ꯃꯌꯥꯝꯗꯣ ꯍꯥꯏꯗꯧꯅꯤ꯫ ꯏꯃꯥꯗꯤ ꯁꯥꯎꯔꯤꯕꯅꯤ, ꯌꯥꯗ꯭ꯔꯕꯅꯤ ꯍꯥꯏꯗꯅ ꯄꯥꯕꯅ ꯃꯌꯨ ꯉꯥꯎꯔꯒ ꯍꯜꯂꯛꯄ ꯀꯥꯟꯗꯨꯗ ꯋꯥ ꯍꯥꯏꯔꯗꯤ ꯃꯁꯥꯅ ꯑꯗꯨꯝ ꯈꯠꯅꯕ ꯍꯥꯏꯁꯤ ꯇꯥꯕꯅꯤ꯫ ꯑꯩꯅ ꯍꯥꯏꯁꯦ ꯏꯃꯥꯕꯨ ꯋꯥꯈꯜ ꯇꯥꯕ꯭ꯔꯣ? ꯍꯥꯏ, ꯑꯩ ꯌꯨ ꯉꯥꯎꯔꯦꯅ ꯅꯪꯅ ꯍꯥꯏꯗꯣ ꯀꯩꯁꯨ ꯇꯥꯔꯝꯃꯣꯏ ꯁꯤꯔꯣ? ꯉꯁꯥꯏꯗꯒꯤ ꯇꯨꯃꯤꯟ ꯂꯩꯔꯤꯕꯁꯦ ꯅꯪꯅ ꯉꯥꯡꯂꯤꯕ ꯃꯌꯥꯝꯗꯣ ꯇꯥꯔꯤꯕꯅꯤ꯫ ꯑꯩꯈꯣꯏꯒꯤ ꯆꯥꯛ ꯊꯣꯡꯈ꯭ꯔꯕꯣ? ꯑꯩꯗꯤ ꯆꯥꯛ ꯑꯣꯟꯊꯣꯛꯅ ꯂꯥꯝꯈ꯭ꯔꯦꯗ꯫ ꯉꯁꯥꯏꯁꯨ ꯈꯠꯅꯕꯗꯨꯗ ꯁꯥꯎꯗꯨꯅ ꯆꯥꯛ ꯍꯦꯛ ꯆꯥꯍꯧꯗ꯭ꯔꯦ꯫ ꯀꯔꯤ ꯏꯟꯁꯥꯡ ꯊꯣꯡꯒꯦ ꯍꯧꯖꯤꯛꯄꯣ? ꯏꯃꯣꯕꯗꯣ ꯁꯣꯔ ꯑꯁꯥꯡꯕ ꯑꯃ ꯍꯣꯟꯗꯣꯛꯂꯒ ꯇꯞꯅ ꯈꯨꯝꯃꯤ꯫ ꯑꯩꯅ ꯈꯪꯉꯕꯅꯦ ꯉꯁꯥꯏꯅ ꯁꯤ ꯍꯥꯏꯔꯛꯑꯅꯤ ꯍꯥꯏꯁꯦ꯫ ꯊꯣꯡꯉꯕꯅꯦ ꯉꯁꯥꯏꯅ, ꯂꯣꯏꯔꯒ ꯊꯝꯃꯕꯅꯦ꯫ ꯏꯟꯁꯥꯡꯕꯨꯗꯤ ꯍꯪꯒꯥꯝꯒ ꯉꯥ ꯃꯆꯥ ꯑꯃꯒ ꯊꯣꯡꯕꯅꯦ꯫ ꯆꯥꯛꯇꯣ ꯆꯥꯊꯣꯛꯎꯔꯣ, ꯑꯗꯨꯒ ꯇꯨꯝꯃꯨꯔꯣ꯫ ꯍꯌꯦꯡ ꯅꯣꯡꯉꯥꯜꯂꯒ ꯐꯖꯅ ꯋꯥꯔꯤ ꯇꯧꯔꯁꯤ꯫ ꯍꯥ? ꯍꯪꯒꯥꯝꯒ ꯉꯥꯒ ꯊꯣꯡꯉꯦꯕ? ꯑꯣꯟꯊꯣꯛꯅ ꯍꯥꯎꯔꯅꯤꯗ꯫ ꯑꯩꯅ ꯈꯔ ꯆꯥꯅꯤꯡ ꯆꯥꯅꯤꯡ ꯂꯩꯕꯒ ꯑꯣꯟꯊꯣꯛꯅ ꯇꯥꯟ ꯆꯥꯟꯅꯔꯦꯗ꯫ ꯅꯪ ꯉꯥꯏꯍꯥꯛ ꯂꯩꯍꯧꯈꯤꯒꯦ ꯍꯥꯏꯕ꯭ꯔꯣ? ꯑꯩꯗꯤ ꯆꯥꯕ ꯆꯪꯉꯦꯀꯣ꯫ ꯋꯥ ꯈꯔꯁꯤ ꯍꯥꯏꯔꯝꯂꯒ ꯏꯕꯦꯜꯂꯩꯗꯨ ꯍꯥꯏꯔꯪ ꯍꯥꯏꯔꯪ ꯇꯧꯗꯨꯅ ꯏꯃꯨꯡꯗ ꯆꯪꯈ꯭ꯔꯦ꯫ ꯃꯃꯥꯕꯨ ꯌꯦꯡꯗꯨꯅ ꯏꯃꯣꯕꯗꯨ ꯇꯨꯃꯤꯟꯅ ꯁꯣꯜꯍꯧꯏ꯫ ꯑꯣꯟꯊꯣꯛꯄꯅꯤꯗ ꯏꯃꯥ ꯅꯪꯁꯨ꯫ ꯈꯔ ꯁꯥꯎꯅꯤꯡꯕꯒꯤꯕꯨ ꯌꯨ ꯍꯦꯛꯇ ꯊꯛꯂꯤꯕꯅꯤꯅꯦ꯫ ꯋꯥꯈꯜ ꯌꯥꯎꯃꯟꯗꯦ꯫ ꯑꯁꯨꯛ ꯀꯨꯏꯅ ꯂꯩꯃꯤꯟꯅꯔꯛꯂꯒ ꯅꯈꯣꯏꯅ ꯍꯟꯗꯛ ꯇꯧꯔꯤꯕ ꯃꯑꯣꯡꯁꯦ ꯑꯩ ꯌꯥꯝ ꯅꯨꯡꯉꯥꯏꯇꯦ꯫ ꯇꯥꯆꯧꯁꯨ ꯅꯈꯣꯏꯒꯤ ꯑꯁꯤꯒꯨꯝꯕ ꯃꯑꯣꯡ ꯃꯇꯧꯁꯤ ꯎꯅꯤ ꯈꯟꯕꯗꯅꯦ ꯌꯨꯝꯗ ꯍꯟꯖꯤꯜꯂꯛꯇ꯭ꯔꯤꯕꯁꯦ꯫ ꯑꯍꯜ ꯅꯣꯏꯅ ꯋꯥꯈꯜ ꯇꯥꯗ꯭ꯔꯕꯅꯤꯅ ꯃꯆꯥ ꯑꯣꯏꯕ ꯑꯩꯈꯣꯏꯅ ꯌꯨꯝꯁꯤꯗ ꯀꯝꯗꯧꯅ ꯂꯩꯅꯤꯡꯒꯅꯤ? ꯃꯤꯒꯤ ꯃꯃꯥ ꯃꯄꯥꯅ ꯃꯆꯥꯁꯤꯡꯒ ꯄꯨꯟꯅ ꯍꯔꯥꯎ ꯍꯔꯥꯎ ꯂꯩꯕ ꯎꯔꯒ ꯑꯩꯅ ꯀꯌꯥꯒꯤ ꯃꯇꯤꯛ ꯀꯜꯂꯛꯆꯕ꯫ ꯀꯔꯤ ꯀꯔꯝꯕ ꯅꯨꯃꯤꯠꯇꯅꯣ ꯑꯩꯁꯨ ꯃꯈꯣꯏꯒꯨꯝ ꯅꯨꯡꯉꯥꯏꯅ ꯅꯈꯣꯏꯒ ꯄꯨꯟꯅ ꯅꯣꯛꯈꯦꯗꯨꯅ ꯂꯩꯕ ꯐꯪꯗꯣꯏꯁꯦ? ꯑꯩꯒꯤ ꯀꯔꯤ ꯀꯔꯝꯕ ꯏꯄꯥꯞ ꯂꯩꯕꯅ ꯑꯁꯨꯛ ꯋꯥꯕ ꯆꯩꯅꯥꯁꯦ ꯐꯪꯍꯟꯕꯤꯕꯅꯣ? ꯃꯥꯅ ꯑꯗꯨꯝꯅ ꯈꯜꯂꯤꯉꯩ ꯃꯃꯥꯅ ꯏꯃꯨꯡꯗꯒꯤ ꯀꯧꯔꯤꯕꯗꯨ ꯇꯥꯔꯗꯨꯅ ꯆꯪꯂꯛꯂꯤ꯫ ꯆꯥꯛꯈꯨꯝꯗꯨꯗ ꯏꯕꯦꯜꯂꯩꯗꯨ ꯇꯨꯁꯤꯟꯗꯨꯅ ꯂꯩꯔꯝꯃꯤ꯫ ꯃꯗꯨ ꯎꯕꯗ ꯏꯃꯣꯕꯗꯨ ꯃꯃꯥꯒꯤ ꯅꯥꯛꯇ ꯌꯥꯝ ꯊꯨꯅ ꯆꯦꯟꯁꯤꯟꯗꯨꯅ ꯍꯧꯒꯠꯄꯤꯔꯝꯃꯤ꯫ "ꯀꯔꯤꯅꯣ ꯇꯧꯔꯝꯃꯤꯁꯤꯕꯨ ꯏꯃꯥ? ꯀꯃꯥꯏ ꯇꯧꯔꯤꯅꯣ? ꯐꯖꯅ ꯌꯦꯡ ꯌꯦꯡꯗꯅ ꯆꯠꯄ ꯌꯥꯗ꯭ꯔꯣ?" "ꯍꯦ, ꯇꯨꯃꯤꯟ ꯂꯩꯌꯣ꯫ ꯑꯩꯁꯨ ꯌꯦꯡ ꯌꯦꯡꯗꯅ ꯆꯠꯂꯤꯕꯅꯤ꯫ ꯅꯪꯅ ꯀꯔꯤ ꯈꯪꯗꯅ꯫ ꯆꯥꯛꯁꯤ ꯑꯗꯨꯝ ꯄꯨꯔꯛꯎ꯫ ꯑꯩꯅꯦ ꯆꯥꯛ ꯂꯥꯝꯕꯅ ꯂꯣꯏꯔꯕꯅꯦ꯫ ꯄꯦꯟꯅ ꯑꯝꯇ ꯆꯥꯒꯦ꯫" "ꯍꯣꯏꯁꯦ, ꯁꯤꯗ ꯉꯥꯛꯇꯪꯅꯦ ꯇꯨꯃꯤꯟꯅ ꯐꯝꯃꯨ꯫ ꯑꯩ ꯆꯥꯛ ꯊꯥꯡꯗꯣꯔꯛꯀꯦ꯫" ꯑꯁꯤ ꯍꯥꯏꯗꯨꯅ ꯃꯃꯥꯒꯤꯅꯤ ꯍꯥꯏꯗꯨꯅ ꯀꯨꯞꯇꯨꯅ ꯊꯝꯂꯤꯕ ꯆꯥꯛꯂꯨꯛꯇꯨ ꯄꯨꯊꯣꯛꯇꯨꯅ ꯄꯤꯖꯔꯝꯃꯤ꯫ "ꯍꯥꯎꯔꯦ, ꯍꯥꯎꯔꯦ꯫ ꯑꯁꯨꯛ ꯌꯥꯝ ꯍꯥꯎꯕꯁꯤꯕꯨ ꯀꯗꯥꯏꯗꯒꯤ ꯂꯧꯗꯣꯏꯅꯣ? ꯑꯁꯨꯃꯥꯏꯅꯕꯨ ꯅꯨꯡꯇꯤꯒꯤ ꯍꯥꯎꯅ ꯍꯥꯎꯅ ꯄꯤꯖꯅꯤ ꯍꯥꯏꯔꯗꯤ ꯆꯥꯛꯁꯦ ꯏꯆꯥꯗ ꯑꯗꯨꯝ ꯊꯣꯡꯍꯟꯕ ꯇꯥꯔꯦ ꯍꯌꯦꯡꯈꯩ꯫" "ꯀꯔꯤꯅꯣꯗ ꯏꯃꯥ ꯅꯪꯁꯨ, ꯑꯗꯨꯗꯤ ꯌꯥꯔꯣꯏꯗ꯫ ꯑꯩꯅ ꯆꯥꯛ ꯑꯗꯨꯝ ꯊꯣꯡ ꯂꯩꯔꯗꯤ ꯃꯤꯅ ꯀꯣꯟꯅꯊꯪꯗ ꯎꯈ꯭ꯔꯒ ꯑꯩꯕꯨ ꯅꯨꯄꯤꯅꯤ ꯀꯥꯏꯅ ꯑꯃꯨꯛ ꯈꯟꯈꯤꯅꯤ꯫ ꯑꯗꯨꯏ ꯁꯔꯨꯛ ꯏꯃꯥꯁꯨ ꯌꯨ ꯊꯛꯄꯗꯣ ꯍꯌꯦꯡꯗꯒꯤ ꯆꯠꯂꯅꯨ꯫ ꯑꯗꯨ ꯑꯣꯏꯔꯗꯤ ꯅꯨꯃꯤꯠ ꯈꯨꯗꯤꯡꯒꯤ ꯑꯍꯥꯎꯕ ꯏꯟꯁꯥꯡ ꯉꯥꯛꯇꯅꯦ ꯑꯩꯅ ꯄꯤꯖꯗꯣꯏꯁꯦ꯫" ꯑꯁꯨꯝꯅ ꯃꯃꯥ ꯃꯆꯥ ꯑꯅꯤꯗꯨ ꯋꯥꯔꯤ ꯁꯥꯟꯅ ꯁꯥꯟꯅꯗꯨꯅ ꯆꯥꯛ ꯆꯥꯕꯁꯨ ꯂꯣꯏꯁꯤꯟꯈ꯭ꯔꯦ꯫ ꯃꯃꯥꯕꯨ ꯅꯤꯡꯊꯤꯅ ꯁꯝꯕꯤꯗꯨꯅ ꯀꯥꯗ ꯄꯨꯁꯤꯟꯗꯨꯅ ꯇꯨꯝꯍꯜꯂꯝꯂꯦ꯫ ꯑꯗꯨꯒ ꯏꯃꯣꯕꯗꯨ ꯃꯄꯥꯟꯗ ꯊꯣꯛꯂꯛꯂꯦ꯫ ꯃꯥꯅ ꯃꯥꯡꯒꯣꯜꯒꯤ ꯎꯈꯣꯛ ꯇꯦꯟꯗꯨꯗ ꯉꯥꯗꯨꯅ ꯑꯁꯨꯝ ꯂꯩꯔꯤꯉꯩꯗ ꯃꯄꯥꯅ ꯃꯣꯂꯤ ꯃꯣꯂꯤ ꯆꯪꯉꯛꯄꯗꯨ ꯎꯔꯝꯃꯤ꯫ ꯏꯕꯣꯍꯜꯅ ꯃꯥꯡꯒꯣꯜꯗ ꯍꯦꯛ ꯀꯥꯈꯠꯄꯒ ꯃꯆꯥ ꯏꯃꯣꯕꯅ, "ꯄꯥꯕ, ꯑꯁꯨꯛ ꯊꯦꯡꯂꯀꯥꯟꯁꯤꯗ ꯍꯜꯂꯛꯏꯁꯦ ꯀꯗꯥꯏ ꯆꯠꯂꯨꯏꯅꯣ?" "ꯊꯕꯛ ꯆꯠꯄ ꯅꯠꯇ꯭ꯔꯕꯗꯤ ꯑꯩꯕꯨ ꯀꯗꯥꯏ ꯆꯠꯂꯨꯗꯣꯏꯅꯣ? ꯅꯪ ꯑꯃ ꯏꯕꯣ, ꯍꯥꯏꯐꯦꯠꯇꯤ ꯉꯥꯡꯉꯤꯍꯦ꯫ ꯅꯊꯧ ꯁꯨꯔꯒ ꯂꯩꯗꯦ ꯍꯥꯏꯗꯤ ꯑꯩꯅ ꯀꯔꯤ ꯇꯧꯕ, ꯀꯗꯥꯏ ꯆꯠꯄꯗꯅ ꯑꯗꯨꯝ ꯀꯣꯏꯄꯥ ꯄꯥꯟꯅꯔꯒ ꯍꯦꯛ ꯂꯩꯕ ꯑꯣꯏꯅ ꯇꯧꯔꯗꯅ꯫ ꯍꯧꯖꯤꯛ ꯐꯝꯂꯝꯃꯤꯁꯤꯁꯨ ꯑꯩ ꯉꯥꯏꯕ ꯑꯣꯏꯔꯤꯅꯤꯅꯦ꯫ ꯅꯃꯥꯗꯨꯅ ꯍꯜꯂꯛꯈ꯭ꯔꯕ? ꯃꯗꯨꯒꯤ ꯅꯨꯄꯤꯗꯨꯅ ꯑꯩ ꯍꯦꯛ ꯎꯕꯒ ꯈꯠꯅꯕ ꯍꯧꯗꯣꯏꯗ ꯇꯧꯔꯒ ꯂꯩꯔꯕꯅꯤ꯫ ꯃꯁꯛꯇꯨ ꯎꯅꯤ ꯈꯟꯕꯗ ꯑꯩ ꯑꯋꯥꯕ ꯑꯃ ꯑꯣꯏꯔꯕꯅꯤ꯫ ꯌꯨꯝꯁꯤꯗꯅꯦ ꯃꯤꯀꯨꯞ ꯑꯃꯠꯇ ꯂꯩꯅꯤꯡꯗꯦ꯫ ꯑꯗꯨꯅꯅꯦ ꯑꯩꯅ ꯉꯟꯇꯥ ꯊꯣꯛꯂꯒ ꯍꯟꯖꯤꯜꯂꯛꯂꯤꯁꯤ꯫ ꯅꯨꯄꯤ ꯑꯃ ꯑꯣꯏꯕꯒꯤ ꯂꯤꯔꯤ ꯈꯣꯏꯔꯤꯕ ꯍꯥꯏꯗꯨ ꯃꯉꯣꯟꯗ ꯃꯆꯦꯠ ꯑꯃꯠꯇ ꯌꯥꯎꯗꯦ꯫ ꯅꯣꯡ ꯍꯦꯛ ꯉꯥꯟꯕꯗꯒꯤ ꯏꯁꯧꯅ ꯃꯥꯡ ꯊꯥꯔꯅꯤ꯫ ꯑꯗꯩ ꯈꯠꯅꯕ ꯑꯃꯨꯛ ꯍꯧꯔꯛꯑꯅꯤ꯫ ꯁꯤꯗꯕꯨ ꯀꯅꯥꯏ ꯅꯨꯄꯥꯅ ꯌꯨꯝꯗ ꯂꯩꯅꯤꯡꯗꯣꯏꯅꯣ? ꯅꯪꯁꯨ ꯑꯃꯨꯛꯇ ꯈꯜꯂꯒ ꯌꯦꯡꯉꯨ꯫ ꯅꯃꯥꯅ ꯇꯧꯔꯤꯕ ꯃꯑꯣꯡꯁꯤ ꯆꯨꯝꯕ꯭ꯔꯥ ꯍꯥꯏꯕꯅꯤꯗ꯫ ꯑꯩꯉꯣꯟꯗ ꯏꯔꯥꯜ ꯑꯃꯨꯛ ꯁꯤꯔꯒ ꯃꯥꯅ ꯑꯆꯨꯝꯕ ꯁꯥꯗꯅ ꯉꯥꯡꯂꯤꯕꯅꯤ꯫ ꯍꯣꯏꯅꯦ, ꯄꯥꯕꯅ ꯍꯥꯏꯗꯣ ꯆꯨꯝꯃꯦ꯫ ꯑꯗꯣ ꯄꯥꯕꯅ ꯇꯧꯔꯤꯕꯗꯨꯁꯨ ꯈꯔ ꯈꯜꯂꯒ ꯉꯥꯡꯉꯨ꯫ ꯍꯧꯖꯤꯛꯄꯨ ꯄꯥꯕꯅ ꯅꯨꯄꯤ ꯀꯣꯏꯕ ꯃꯇꯝꯂ ꯍꯥꯏꯕꯅꯤꯗ꯫ ꯏꯃꯥꯅ ꯇꯧꯔꯤꯗꯣ ꯑꯃꯔꯣꯝꯗ ꯌꯥꯝ ꯆꯨꯝꯂꯕꯅꯦ꯫ ꯅꯆꯥ ꯄꯥꯈꯪ ꯐꯥꯔꯕꯅꯦ꯫ ꯄꯥꯕꯅ ꯇꯧꯔꯤꯗꯣ ꯌꯥꯝ ꯂꯥꯜꯂꯕꯅꯤ ꯍꯥꯏꯕꯁꯤꯃ ꯈꯪꯖꯤꯜꯂꯨ꯫ ꯀꯔꯤꯕꯨ ꯀꯥꯟꯅꯗꯧꯔꯤꯒꯦ ꯄꯥꯕꯅ ꯍꯧꯖꯤꯛ ꯅꯨꯄꯤ ꯀꯣꯏꯔꯒ? ꯅꯨꯄꯤꯗꯨꯁꯨ ꯌꯥꯏꯅꯦ, ꯃꯇꯨ ꯃꯆꯥ ꯂꯩꯔꯕ ꯍꯅꯨꯕꯒ ꯀꯣꯏꯅꯅꯤꯅ ꯀꯣꯏꯅꯔꯤꯁꯦ꯫ ꯃꯥꯕꯨ ꯀꯔꯝꯕ ꯃꯈꯜꯒꯤ ꯅꯨꯄꯤꯅꯣ ꯍꯥꯏꯕꯅꯤꯗ꯫ ꯑꯇꯣꯝꯕꯤ ꯑꯣꯏꯒꯦꯅ ꯈꯜꯂꯤꯕ ꯃꯥꯒꯤ ꯃꯀꯣꯛꯇꯣ ꯑꯃꯨꯛꯇꯪ ꯊꯨꯒꯥꯏꯔꯒ ꯌꯦꯡꯗꯧꯅꯤ꯫ ꯃꯥꯕꯨ ꯅꯨꯄꯥ ꯑꯝꯇ ꯂꯩꯖꯗ꯭ꯔꯦ ꯍꯥꯏꯕ꯭ꯔꯣ? ꯃꯔꯦꯡ ꯃꯄꯥ ꯆꯥꯅꯕ ꯅꯨꯄꯥ ꯑꯃꯒ ꯈꯪꯅꯒꯦꯗꯤ ꯍꯥꯏꯗꯦ꯫ ꯍꯅꯨꯕꯁꯤꯗ ꯂꯩꯔꯒ ꯃꯥ ꯅꯨꯡꯉꯥꯏꯅꯤ ꯈꯜꯂꯤ ꯃꯥꯜꯂꯤ꯫ ꯃꯆꯥꯅ ꯑꯆꯨꯝꯕ ꯉꯥꯛꯇ ꯍꯥꯏꯔꯛꯂꯕꯅꯤꯅ ꯏꯕꯣꯍꯜꯗꯨ ꯋꯥ ꯈꯨꯝꯐꯝ ꯈꯪꯗ ꯃꯔꯨ ꯂꯨꯞꯇꯨꯅ ꯂꯩꯔꯝꯃꯤ꯫ ꯏꯃꯣꯕꯁꯨ ꯉꯁꯤꯗꯤ ꯃꯇꯥꯡ ꯆꯥꯔꯦ ꯈꯟꯗꯨꯅ ꯃꯄꯥꯕꯨ ꯉꯥꯡꯕ ꯂꯦꯞꯇꯦ꯫ ꯄꯥꯕꯅ ꯀꯔꯤ ꯋꯥꯈꯟꯗꯅꯣ ꯍꯧꯖꯤꯛ ꯅꯨꯄꯤ ꯑꯃꯨꯛ ꯏꯅꯧ ꯅꯧꯅ ꯀꯣꯏꯔꯛꯏꯁꯦ? ꯅꯆꯥ ꯑꯩꯈꯣꯏꯒꯤ ꯃꯥꯏꯁꯨ ꯌꯦꯡꯗꯕ, ꯈꯨꯜ ꯂꯩꯀꯥꯏꯒꯤ ꯃꯤꯅ ꯀꯔꯤ ꯍꯥꯏꯅꯈꯤꯅꯤ ꯍꯥꯏꯕꯁꯨ ꯀꯔꯤꯁꯨ ꯅꯥꯆꯨꯡꯗꯕ꯭ꯔꯣ ꯄꯥꯕꯕꯣ? ꯃꯤꯅ ꯄꯥꯕꯒꯤ ꯃꯔꯝꯗ ꯉꯥꯡꯅꯔꯤꯕ ꯃꯌꯥꯝꯁꯤ ꯇꯥꯕꯗ ꯑꯩꯈꯣꯏꯗꯤ ꯃꯄꯥꯟ ꯊꯣꯛꯄ ꯉꯝꯗ꯭ꯔꯦ꯫ ꯏꯃꯥꯅ ꯉꯁꯤ ꯌꯨ ꯊꯛꯂꯤꯕ ꯄꯨꯝꯕꯁꯦ ꯄꯥꯕꯅ ꯊꯣꯛꯍꯟꯕ ꯉꯥꯛꯇꯅꯤ꯫ ꯏꯃꯨꯡꯗ ꯀꯔꯤ ꯊꯣꯛꯂꯤ, ꯀꯔꯝꯕ ꯐꯤꯕꯝꯗ ꯂꯩ ꯍꯥꯏꯕ ꯀꯥꯎꯕ ꯃꯈꯩ ꯄꯥꯕꯅ ꯄꯥꯈꯪ ꯁꯥꯗꯅ ꯅꯨꯄꯤ ꯀꯣꯏꯔꯒ ꯉꯥꯎꯗꯅ ꯂꯥꯡꯗꯅ ꯂꯩꯊꯣꯛꯂꯤꯕꯅꯤꯅꯦ꯫ ꯑꯍꯜ ꯑꯣꯏꯕ ꯅꯣꯏꯅ ꯑꯗꯨꯝ ꯇꯧꯔꯒ ꯅꯆꯥ ꯑꯣꯏꯕ ꯑꯩꯈꯣꯏꯗꯤ ꯀꯝꯗꯧꯅꯤ? ꯅꯣꯡꯃꯇꯁꯨ ꯃꯆꯥ ꯂꯩ ꯍꯥꯏꯕꯒꯤ ꯋꯥꯈꯜ ꯈꯟꯕꯤꯔꯝꯂꯗꯤ ꯉꯁꯤ ꯑꯩꯅ ꯄꯥꯕꯗ ꯉꯥꯡ ꯆꯩ ꯇꯧꯔꯤꯕꯁꯦ ꯇꯧꯔꯝꯗꯕꯁꯨ ꯌꯥꯏ꯫ ꯑꯍꯜ ꯑꯃ ꯑꯣꯏꯕꯒꯤ ꯏꯪꯈꯣꯜ ꯈꯔ ꯀꯣꯏꯗꯅ ꯉꯥꯏꯍꯥꯛ ꯆꯠꯊꯣꯛ ꯈꯣꯠꯇꯣꯛ ꯇꯧꯔꯒ ꯃꯤ ꯄꯨꯟꯕꯅ ꯑꯃꯅꯤ꯫ ꯄꯥꯕꯅ ꯅꯨꯄꯤ ꯑꯃ ꯀꯣꯏꯁꯤꯜꯂꯒ ꯅꯨꯄꯤꯗꯨꯅ ꯍꯥꯏꯔꯤ ꯃꯈꯩ ꯌꯥꯔꯒ ꯁꯦꯜ ꯊꯥꯗꯔꯒ ꯂꯩꯔꯤꯗꯨꯕꯨ ꯀꯩꯅꯣꯕ? ꯏꯃꯨꯡꯁꯦ ꯁꯦꯜ ꯄꯥꯏꯕ ꯏꯅꯥꯛ ꯈꯨꯟꯕ ꯏꯃꯨꯡ ꯅꯠꯇꯦ꯫ ꯑꯊꯨꯕꯗ ꯄꯥꯕꯒꯤ ꯐꯠꯇ꯭ꯔꯕ ꯂꯤꯆꯠꯇꯣ ꯁꯦꯝꯗꯣꯛꯅꯕ ꯍꯣꯠꯅꯕꯤꯌꯨ꯫ ꯅꯠꯇ꯭ꯔꯕꯗꯤ ꯇꯨꯡꯗ ꯀꯌꯥ ꯅꯨꯡꯉꯥꯏꯅꯔꯣꯏ꯫ ꯑꯩꯅ ꯉꯁꯤ ꯍꯥꯏꯔꯤꯕꯁꯦ ꯑꯁꯤꯅ ꯑꯔꯣꯏꯕꯁꯨ ꯑꯣꯏꯍꯟꯕꯤꯌꯨ꯫ ꯃꯇꯨꯡ ꯇꯥꯔꯛꯄꯗ ꯄꯥꯕꯅ ꯐꯠꯇ꯭ꯔꯕ ꯂꯤꯆꯠꯁꯤ ꯑꯗꯨꯃꯛ ꯃꯈꯥ ꯇꯥꯅ ꯇꯧꯔꯝꯂꯕꯗꯤ ꯑꯩ ꯉꯥꯛꯄꯤꯕ ꯉꯝꯂꯣꯏ꯫ ꯑꯁꯤ ꯍꯥꯏꯔꯝꯂꯒ ꯏꯃꯣꯕꯗꯨ ꯐꯨꯛ ꯍꯧꯒꯠꯇꯨꯅ ꯏꯃꯨꯡ ꯆꯪꯈ꯭ꯔꯦ꯫ ꯉꯁꯥꯏ ꯃꯈꯩ ꯇꯨꯃꯤꯟ ꯋꯥ ꯉꯥꯡꯗ ꯂꯩꯔꯝꯕ ꯏꯕꯣꯍꯜꯗꯨ ꯍꯧꯖꯤꯛꯇꯗ ꯃꯨꯔꯨꯝ ꯃꯨꯔꯨꯝ ꯁꯣꯜꯂꯛꯂꯤ꯫ ꯀꯔꯤ ꯈꯪꯗꯅ ꯑꯉꯥꯡ ꯃꯥꯅ ꯑꯩꯅ ꯇꯧꯔꯤꯕꯁꯤ ꯑꯐꯕ ꯈꯣꯡꯊꯥꯡꯅꯤ ꯍꯥꯏꯕꯁꯤ ꯃꯥ ꯈꯪꯗ꯭ꯔ ꯃꯥꯜꯂꯤ꯫ ꯅꯨꯄꯤꯗꯨꯅ ꯌꯨꯝꯁꯤꯗ ꯍꯦꯛ ꯂꯥꯛꯄꯗ ꯅꯨꯡꯉꯥꯏꯅꯤ ꯍꯥꯏꯁꯤ ꯃꯥ ꯈꯪꯗ꯭ꯔ ꯃꯥꯜꯂꯤꯅꯦ꯫ ꯁꯦꯟꯖꯥꯎ ꯄꯥꯏꯕ, ꯃꯔꯟ ꯃꯊꯨꯝ ꯂꯩꯕ ꯏꯃꯨꯡꯒꯤ ꯅꯥꯏꯇꯣꯝ ꯄꯣꯛꯄꯤ ꯃꯆꯥꯅꯤ꯫ ꯍꯧꯖꯤꯛ ꯑꯩꯅ ꯁꯦꯜ ꯈꯔ ꯊꯥꯗꯔꯤꯕꯁꯤꯗꯤ ꯃꯥ ꯂꯧꯔꯒ ꯃꯔꯥꯏꯅ ꯍꯟꯖꯤꯜꯂꯗꯧꯅꯤ꯫ ꯍꯌꯦꯡꯋꯥꯏ ꯃꯥꯒꯤ ꯎꯠꯂꯛꯇꯧꯕ ꯑꯋꯨꯟꯄꯣꯠꯇꯨ ꯀꯥꯏ ꯀꯥꯏꯗꯅ ꯆꯥꯔꯁꯨ ꯂꯣꯏꯕ ꯅꯥꯏꯔꯣꯏꯗꯧꯅꯤ꯫ ꯁꯦꯟꯖꯥꯎ ꯄꯥꯏꯕ ꯏꯃꯨꯡꯅꯤꯅ ꯁꯅꯥꯁꯨ ꯐꯅ ꯌꯥꯝꯗꯤ ꯍꯥꯞꯂꯛꯀꯅꯤ꯫ ꯃꯗꯨ ꯈꯛꯇ ꯀꯥꯏꯕꯗꯁꯨ ꯊꯕꯛ ꯑꯃ ꯑꯣꯏꯗꯣꯏꯅꯤ꯫ ꯃꯄꯨꯟꯁꯤꯁꯤ ꯃꯔꯦꯛ ꯃꯍꯥꯎ ꯊꯣꯛꯅ ꯍꯤꯡꯕꯗꯨ ꯃꯈꯣꯏꯁꯦ ꯄꯥꯝꯗ ꯃꯥꯜꯂꯤꯅꯦ꯫ ꯑꯩꯅ ꯑꯁꯨꯛ ꯋꯥꯅ ꯍꯣꯠꯅꯔꯛꯂꯒ ꯑꯉꯥꯡ ꯃꯥꯒꯤ ꯋꯥꯉꯥꯡ ꯑꯃꯗ ꯍꯦꯛꯇ ꯀꯥꯎꯊꯣꯛꯄ ꯌꯥꯕ ꯅꯠꯇꯦ꯫ ꯁꯦꯜ ꯆꯪꯅ ꯃꯇꯝ ꯃꯥꯡꯕ ꯌꯥꯕ ꯃꯈꯩ ꯃꯥꯡꯂꯒ ꯑꯁꯤꯇꯕꯨ ꯑꯣꯏꯅꯕ ꯍꯣꯠꯅꯕꯗ ꯀꯌꯥꯗꯤ ꯋꯥꯏ꯫ ꯑꯩꯅ ꯇꯧꯔꯤꯕ ꯃꯌꯥꯝꯁꯤ ꯃꯈꯣꯏꯒꯤꯁꯨ ꯁꯔꯨꯛ ꯌꯥꯎꯔꯤꯕꯅꯤ ꯍꯥꯏꯁꯤ ꯃꯣꯏ ꯈꯪꯗ ꯃꯥꯜꯂꯤꯅꯦ꯫ ꯀꯔꯤꯒꯤ ꯂꯦꯝꯅ ꯃꯥꯡꯍꯟꯗꯣꯏꯅꯣ? ꯍꯌꯦꯡꯋꯥꯏ ꯅꯨꯡꯉꯥꯏꯔꯗꯤ ꯃꯣꯏꯁꯨ ꯌꯥꯎꯗꯣꯏꯅꯤ꯫ ꯍꯧꯖꯤꯛ ꯃꯣꯏꯅ ꯐꯩꯌꯦꯒ ꯐꯠꯇꯦꯒꯅ ꯉꯥꯡꯂꯤ ꯃꯌꯥꯝꯁꯤ ꯍꯌꯦꯡꯋꯥꯏ ꯅꯤꯡꯉꯝꯗꯕꯅ ꯄꯤꯛ ꯊꯟꯗꯧꯔꯤꯕꯅꯤ꯫" ꯑꯁꯨꯝꯅ ꯀꯔꯤ ꯀꯔꯤꯅꯣ ꯈꯔ ꯉꯥꯡꯂꯝꯂꯒ ꯏꯕꯣꯍꯜꯁꯨ ꯏꯃꯨꯡꯗ ꯆꯪꯂꯛꯂꯦ꯫ ꯃꯇꯝꯗꯤ ꯐꯅ ꯊꯦꯡꯂꯕꯅꯤꯅ ꯏꯃꯨꯡꯒꯤ ꯃꯤ ꯄꯨꯝꯕ ꯂꯣꯏꯅ ꯇꯨꯝꯅꯈ꯭ꯔꯕꯅꯤ꯫ ꯑꯗꯨꯅ ꯏꯆꯤꯛ ꯆꯤꯛꯂꯦ꯫ ꯏꯕꯣꯍꯜꯁꯨ ꯆꯥꯛꯈꯨꯝ ꯆꯪꯂꯒ ꯃꯥꯒꯤ ꯆꯥꯐꯝ ꯊꯣꯛꯄ ꯈꯔ ꯆꯥꯔꯒ ꯃꯥꯒꯤ ꯀꯥꯗ ꯆꯪꯂꯛꯂꯦ꯫ ꯏꯕꯦꯜꯂꯩꯁꯨ ꯈꯔ ꯊꯛꯆꯤꯟ ꯆꯥꯁꯤꯟꯈꯤꯕꯗꯨꯅ ꯄꯣꯞ ꯇꯥꯗꯨꯅ ꯇꯨꯝꯂꯒ ꯂꯩꯔꯝꯃꯤ꯫ ꯃꯥꯕꯨ ꯎꯕꯗ ꯏꯕꯣꯍꯜꯗꯨ ꯃꯨꯔꯨꯝ ꯃꯨꯔꯨꯝ ꯁꯣꯜꯂꯤ꯫ "ꯑꯩꯒꯤ ꯀꯥꯁꯤꯗ ꯇꯨꯝꯕꯤꯔꯅꯨ ꯍꯥꯏꯔꯤꯕꯁꯤ ꯐꯅꯗꯤ ꯌꯥꯝꯂꯕꯅꯤ꯫ ꯀꯔꯤꯁꯨ ꯇꯥꯁꯤꯟꯅꯗꯅ ꯍꯦꯛ ꯇꯨꯝꯕ ꯉꯝꯃꯤꯗꯀꯣ꯫ ꯉꯁꯤꯅ ꯉꯁꯤ ꯑꯣꯏꯔꯦ꯫ ꯍꯌꯦꯡꯗꯤ ꯅꯣꯡ ꯍꯦꯛ ꯉꯥꯟꯕꯒ ꯋꯥ ꯅꯈꯩ ꯑꯃ ꯁꯦꯡꯅꯗꯕ ꯌꯥꯗꯦ꯫ ꯃꯥꯅ ꯁꯨꯃꯥꯏ ꯁꯨꯝ ꯂꯩꯁꯤꯜꯂꯗꯤ ꯑꯃꯗꯨ ꯂꯥꯛꯂꯒ ꯅꯨꯡꯉꯥꯏꯕ ꯍꯧꯅꯗꯦ꯫ ꯃꯁꯛꯁꯤ ꯎꯕꯗ ꯐꯨꯅꯤꯡꯕ ꯑꯃ ꯐꯥꯎꯏ꯫ ꯑꯁꯨꯛ ꯌꯥꯝ ꯅꯨꯡꯁꯤꯗꯕꯁꯤꯕꯨ ꯀꯩꯅꯣ ꯈꯪꯗꯦꯕ꯫ ꯅꯨꯡꯁꯤꯗꯕ ꯌꯦꯡꯅꯤꯡꯗꯕ ꯍꯥꯏꯁꯦ ꯑꯣꯟꯊꯣꯛꯅ ꯅꯨꯡꯁꯤꯈꯤꯗ꯭ꯔꯦꯗ꯫ ꯇꯨꯝꯃꯨ, ꯇꯨꯝꯃꯨ꯫ ꯅꯪ ꯉꯁꯤ ꯐꯥꯎꯕꯗꯤ ꯅꯨꯡꯉꯥꯏꯅ ꯇꯨꯝꯃꯨ꯫ ꯍꯌꯦꯡꯗꯒꯤ ꯑꯩꯅ ꯀꯩꯗꯧꯔꯛꯀꯦ ꯍꯥꯏꯗꯨ ꯌꯦꯡꯉꯣꯕ꯫" ꯑꯁꯨꯝꯅ ꯅꯨꯃꯤꯠ ꯑꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯉꯁꯤꯗꯤ ꯏꯕꯣꯍꯜꯗꯨ ꯉꯟꯇꯥ ꯍꯧꯒꯠꯇꯨꯅ ꯀꯥ ꯁꯦꯡꯗꯣꯛꯇꯨꯅ ꯂꯩ꯫ ꯏꯕꯦꯜꯂꯩꯁꯨ ꯏꯔꯨ ꯃꯥꯏꯊꯔꯨꯔꯒ ꯆꯥꯛꯈꯨꯝ ꯆꯪꯗꯨꯅ ꯆꯥꯛ ꯃꯩ ꯊꯥꯒꯠꯂꯤ꯫ ꯉꯥꯏꯍꯥꯛ ꯂꯩꯔꯒ ꯏꯕꯣꯍꯜꯗꯨ ꯃꯥꯒꯤ ꯅꯥꯛꯇ ꯆꯪꯂꯛꯏ꯫ "ꯏꯕꯦꯜꯂꯩ, ꯇꯥꯕ꯭ꯔꯥ? ꯅꯪ ꯑꯩꯒ ꯋꯥꯔꯤ ꯑꯝꯇ ꯁꯥꯁꯤ꯫ ꯋꯥꯁꯤ ꯅꯥꯈꯩ ꯑꯃ ꯁꯦꯡꯗꯣꯛꯅꯗ꯭ꯔꯗꯤ ꯌꯥꯝ ꯅꯨꯡꯉꯥꯏꯔꯣꯏꯗꯧꯔꯤ꯫ ꯑꯗꯨꯅ ꯅꯪꯁꯨ ꯋꯥꯈꯜ ꯃꯨꯟꯅ ꯈꯜꯂꯨ, ꯑꯗꯨꯒ ꯊꯕꯛ ꯇꯧꯅꯕ ꯍꯣꯠꯅꯧ꯫" ꯏꯟꯁꯥꯡ ꯊꯣꯡꯅꯕ ꯍꯥꯏꯗꯅ ꯀꯣꯕꯤ ꯁꯦꯝꯂꯝꯕ ꯏꯕꯦꯜꯂꯩꯗꯨ ꯃꯄꯨꯔꯣꯏꯕꯒꯤ ꯋꯥꯗꯨꯗ ꯀꯔꯤꯅꯣ ꯈꯪꯗ ꯏꯉꯛ ꯉꯛꯅ ꯌꯦꯡꯗꯨꯅ ꯂꯩ꯫ ꯏꯕꯣꯍꯜꯅ ꯃꯈꯥ ꯇꯥꯏ꯫ "ꯅꯪꯅ ꯁꯤꯗ ꯂꯩꯒꯦ ꯍꯥꯏꯔꯁꯨ ꯑꯇꯣꯞꯄ ꯀꯥ ꯑꯃꯗ ꯇꯣꯉꯥꯟꯅ ꯂꯩꯌꯨ꯫ ꯅꯪꯅ ꯑꯩꯒꯤ ꯀꯥꯗ ꯂꯩꯁꯤꯟꯕ ꯍꯥꯏꯁꯦ ꯀꯣꯟꯅ ꯋꯥ ꯌꯥꯝꯅ ꯀꯥꯏꯅꯔꯛꯀꯅꯤ꯫ ꯑꯗꯨꯅ ꯍꯧꯖꯤꯛꯇꯒꯤ ꯍꯧꯅ ꯅꯪꯒꯤ ꯄꯣꯠ ꯈꯨꯗꯤꯡ ꯑꯁꯣꯝ ꯃꯈꯥ ꯊꯪꯕ ꯀꯥꯗ ꯂꯣꯏꯅ ꯍꯣꯟꯗꯣꯛꯂꯒ ꯊꯝꯂꯣ꯫ ꯑꯩꯒꯤ ꯀꯥꯗ ꯅꯪꯒꯤ ꯄꯣꯠ ꯑꯃꯠꯇ ꯊꯝꯒꯅꯨ꯫ ꯍꯌꯦꯡ ꯃꯤ ꯂꯥꯛꯂꯒ ꯅꯨꯡꯉꯥꯏꯕ ꯍꯧꯅꯗꯦ꯫ ꯑꯗꯨꯒ ꯑꯩꯅꯁꯨ ꯄꯥꯝꯗꯦ꯫ ꯑꯩꯅ ꯍꯥꯏꯔꯤꯁꯤ ꯅꯪ ꯋꯥꯈꯜ ꯇꯥꯕ꯭ꯔꯣ? ꯇꯥꯗ꯭ꯔꯕꯁꯨ ꯇꯥꯅꯕ ꯍꯣꯠꯅꯧ꯫ ꯅꯪꯅ ꯏꯄꯪ ꯄꯪꯁꯤꯜꯂꯒ ꯂꯩꯕ ꯌꯥꯕ ꯃꯇꯝ ꯑꯣꯏꯗ꯭ꯔꯕꯅꯤ ꯍꯧꯖꯤꯛꯁꯦ꯫ ꯑꯊꯨꯕ ꯃꯇꯝꯗ ꯌꯨꯝ ꯑꯁꯤꯗ ꯅꯅꯥꯎ ꯅꯨꯄꯤ ꯑꯃ ꯄꯨꯁꯤꯜꯂꯛꯑꯗꯧꯅꯤ꯫ ꯑꯗꯨꯅ ꯑꯩꯅ ꯍꯥꯏꯔꯤꯗꯣ ꯑꯊꯨꯕꯗ ꯊꯕꯛ ꯑꯣꯏꯅ ꯄꯥꯡꯊꯣꯛꯅꯕ ꯍꯣꯠꯅꯧ꯫ ꯅꯪꯅ ꯌꯥꯔꯣꯏ ꯇꯜꯂꯤ ꯍꯥꯏꯔꯁꯨ ꯎꯄꯥꯏ ꯂꯩꯇꯦ꯫ ꯉꯁꯤ ꯍꯥꯏꯔꯤꯁꯤꯅ ꯑꯔꯣꯏꯕꯅꯤ꯫ ꯃꯇꯨꯡ ꯇꯥꯕꯗ ꯑꯩ ꯋꯥ ꯉꯥꯡꯂꯣꯏ, ꯊꯕꯛꯅ ꯎꯠꯀꯅꯤ꯫" ꯀꯔꯤꯅꯣ ꯃꯣꯏ ꯄꯥꯕꯅ ꯍꯥꯏꯕꯤꯔꯤꯕꯗꯨꯕꯣ? ꯍꯧꯖꯤꯛꯄꯨ ꯃꯣꯏ ꯄꯥꯕꯅ ꯅꯨꯄꯤ ꯑꯃꯨꯛ ꯄꯨꯁꯤꯜꯂꯛꯄ ꯌꯥꯔꯤꯕ ꯃꯇꯝꯂꯣ? ꯆꯍꯤꯗꯣ ꯑꯉꯥꯡꯃꯛꯁꯨ ꯅꯠꯇꯦ꯫ ꯅꯆꯥꯁꯨ ꯄꯥꯈꯪ ꯐꯥꯔꯕꯅꯤ꯫ ꯈꯔ ꯂꯩꯔꯗꯤ ꯅꯃꯧ ꯐꯥꯎꯕ ꯐꯪꯂꯅꯤ꯫ ꯃꯁꯤꯗ ꯃꯣꯏ ꯄꯥꯕꯅ ꯈꯟꯕꯤꯔꯤꯕ ꯑꯁꯤꯕꯨ ꯀꯔꯤꯅꯣ? ꯃꯗꯨ ꯁꯨꯡꯌꯥ ꯌꯥꯕ ꯉꯝꯂꯣꯏꯀꯣ ꯑꯩꯗꯤ꯫ ꯑꯗꯨꯒ ꯑꯩꯒꯤ ꯀꯥ, ꯅꯪꯒꯤ ꯀꯥ ꯍꯥꯏꯕ ꯑꯃ ꯂꯩꯇꯦ꯫ ꯂꯨꯍꯣꯡꯗꯨꯅ ꯂꯩꯃꯤꯟꯅꯔꯛꯂꯤꯕꯁꯦ ꯉꯔꯥꯡ ꯅꯍꯥꯟꯇ ꯅꯠꯇꯦ꯫ ꯑꯁꯨꯛ ꯀꯨꯏꯕꯁꯤ ꯑꯗꯨꯝꯕ ꯋꯥꯗꯨ ꯅꯣꯡꯃꯇ ꯍꯥꯏꯗ꯭ꯔꯒ ꯉꯁꯤ ꯍꯦꯛꯇ ꯍꯥꯏꯔꯒ ꯑꯩꯅ ꯌꯥꯗꯧꯕꯁꯨ ꯂꯩꯇꯦ꯫ ꯑꯗꯨꯅ ꯑꯩꯗꯤ ꯄꯣꯠ ꯂꯧꯊꯣꯛꯂꯣꯏ꯫ ꯅꯇꯤꯛ ꯂꯩꯔꯗꯤ ꯑꯩꯒꯤ ꯊꯝꯂꯤꯕ ꯄꯣꯠ ꯃꯌꯥꯝꯗꯣ ꯑꯃꯨꯛꯇ ꯍꯣꯟꯗꯣꯛꯎꯅꯦ꯫ ꯀꯔꯝꯕ ꯅꯨꯄꯤꯅꯣ ꯃꯇꯨ ꯃꯆꯥ ꯂꯩꯔꯕ ꯍꯅꯨꯕꯁꯤꯗ ꯂꯩꯅꯤꯅ ꯈꯜꯂꯤꯕꯗꯨꯕꯣ? ꯃꯥꯕꯨ ꯅꯨꯄꯥꯒ ꯑꯃꯠꯇ ꯐꯪꯖꯗ꯭ꯔꯕ ꯍꯥꯏꯕꯅꯤꯗ꯫ ꯄꯨꯗ ꯄꯨꯁꯤꯜꯂꯛꯑꯣ꯫ ꯅꯨꯄꯤꯗꯣ ꯃꯁꯝꯗꯣ ꯈꯨꯗꯥꯡ ꯌꯦꯠꯂꯒ ꯐꯣꯏꯒꯦ꯫ ꯍꯦ ꯍꯦ, ꯏꯕꯦꯜꯂꯩ ꯑꯩꯉꯣꯟꯗ ꯁꯤꯡꯅꯔꯛꯄ ꯃꯤꯗꯤ ꯀꯌꯥ ꯑꯐꯕ ꯑꯣꯏꯔꯣꯏ ꯍꯥꯏꯁꯤ ꯃꯣꯏ ꯄꯥꯕꯁꯨ ꯈꯪꯖꯤꯟꯕꯤꯌꯨ꯫ ꯑꯩꯅ ꯀꯩꯁꯨ ꯇꯧꯗ ꯇꯨꯃꯤꯟꯅ ꯂꯩꯔꯤꯕꯁꯦ ꯃꯇꯝ ꯉꯥꯏꯔꯤꯕꯅꯤ꯫ ꯁꯥꯎꯅꯤꯡꯕꯒꯤ ꯑꯗꯨꯛ ꯆꯤꯟꯗ ꯄꯉꯥꯡꯗ ꯉꯥꯡꯖꯕꯅꯤ꯫ ꯑꯗꯨꯛ ꯍꯥꯛꯅ ꯐꯠꯇꯕꯤ, ꯋꯥꯈꯜ ꯌꯥꯎꯗꯕꯤ ꯑꯣꯏꯅꯗꯤ ꯎꯕꯤꯅꯨ꯫ ꯑꯩꯁꯨ ꯃꯤꯅꯦ, ꯑꯗꯨꯁꯨ ꯅꯪꯒꯤ ꯅꯨꯄꯤ꯫ ꯃꯄꯨꯔꯣꯏꯕ ꯑꯃꯅ ꯅꯨꯄꯤ ꯑꯇꯣꯞꯄ ꯑꯃ ꯌꯨꯝꯁꯤꯗ ꯄꯨꯁꯤꯜꯂꯛꯀꯦ ꯍꯥꯏꯔꯒ ꯑꯩꯅ ꯀꯔꯝꯅ ꯅꯨꯡꯉꯥꯏꯅ ꯍꯔꯥꯎꯅ ꯌꯥꯕ ꯉꯝꯗꯧꯔꯤꯕ? ꯅꯆꯥ ꯄꯥꯈꯪ ꯐꯥꯔꯕ ꯃꯇꯝꯁꯤꯗ ꯀꯔꯤꯅꯣ ꯃꯣꯏ ꯄꯥꯕꯅ ꯇꯧꯕꯤꯔꯤꯕ ꯑꯁꯤꯕꯣ? ꯑꯩꯅ ꯅꯨꯄꯤꯗꯨꯒ ꯂꯣꯏꯅꯒꯅꯨ ꯍꯥꯏꯔꯤꯕꯁꯤ ꯀꯌꯥꯗꯤ ꯀꯨꯏꯔꯦ꯫ ꯑꯍꯜ ꯑꯣꯏꯔꯒ ꯑꯗꯨ ꯐꯥꯎꯕ ꯉꯝꯗ꯭ꯔꯤꯕꯗꯨꯕꯨ ꯅꯃꯥꯏꯗꯨꯕꯨ ꯏꯀꯥꯏꯗꯕ꯭ꯔꯣ? ꯅꯪꯒꯨꯝꯕ ꯀꯌꯥꯗꯤ ꯃꯆꯥ ꯃꯁꯨꯒꯤ ꯀꯨꯝꯍꯩ ꯌꯦꯡꯂꯒ ꯅꯨꯡꯉꯥꯏꯅ ꯂꯩꯅꯔꯤꯕꯁꯤ ꯎꯕꯤꯗ꯭ꯔꯕꯣ? ꯑꯉꯥꯡ ꯃꯆꯥ ꯑꯃꯅ ꯇꯧꯒꯗꯕ ꯊꯕꯛꯇꯣ ꯃꯈꯣꯏ ꯄꯥꯕꯅ ꯍꯟꯗꯛ ꯇꯧꯕꯤꯔꯤꯕ ꯑꯁꯤꯕꯨ ꯀꯔꯤꯅꯣ? ꯏꯕꯦꯜꯂꯩꯒꯤ ꯋꯥꯗꯨ ꯂꯣꯏꯕ ꯅꯪꯗ ꯏꯕꯣꯍꯟꯅ ꯁꯥꯎꯅ ꯆꯩꯔꯛꯏ꯫ "ꯍꯦ ꯅꯨꯄꯤ, ꯅꯪ ꯑꯗꯨꯋꯥꯏꯗ ꯌꯥꯝ ꯊꯨꯅ ꯂꯦꯞꯄꯨ꯫ ꯑꯩꯅ ꯇꯧꯔꯤꯕꯁꯤ ꯃꯌꯥꯝꯒꯤꯅꯤ, ꯑꯩꯈꯣꯏꯒꯤ ꯏꯃꯨꯡꯁꯤꯒꯤ ꯅꯨꯡꯉꯥꯏꯅꯕꯅꯤ꯫ ꯀꯔꯤꯅꯣ ꯅꯪꯅ ꯃꯊꯣꯡ ꯃꯔꯝ ꯈꯪꯗ ꯉꯁꯥꯏꯗꯒꯤ ꯉꯥꯡꯂꯤꯕ ꯃꯌꯥꯝꯗꯣ? ꯅꯪ ꯑꯩꯕꯨ ꯎꯁꯤꯠꯇ꯭ꯔꯤꯕ ꯍꯥꯏꯗꯨꯔꯣ? ꯅꯪꯅ ꯉꯝꯂꯗꯤ ꯊꯤꯡꯉꯣꯅꯦ꯫ ꯑꯩꯗꯤ ꯄꯨꯁꯤꯜꯂꯛꯂꯅꯤ ꯍꯥꯏꯗꯤ ꯂꯣꯏꯔꯦ꯫ ꯑꯩꯁꯦ ꯌꯨꯝꯁꯤꯒꯤ ꯅꯤꯡꯊꯧꯅꯤ꯫ ꯅꯨꯄꯥꯗꯤ 100ꯒꯤ ꯃꯄꯨꯅꯤ ꯍꯥꯏꯗꯨ ꯅꯪꯕꯨ ꯈꯪꯗꯕ꯭ꯔꯣ? ꯑꯉꯥꯎꯕꯤ ꯅꯪꯅ ꯍꯥꯏꯕ ꯋꯥꯗ ꯑꯩꯅ ꯊꯥꯖꯗꯧꯕ ꯅꯠꯇꯦ꯫ ꯅꯨꯄꯤ ꯊꯤꯅꯤꯡꯉꯦ ꯀꯨꯁꯤ, ꯄꯨꯁꯤꯟꯅꯤꯡꯉꯦ ꯀꯨꯁꯤ, ꯑꯩꯒꯤ ꯌꯨꯝꯅꯤ, ꯅꯌꯨꯝ ꯅꯠꯇꯦ ꯃꯁꯤ꯫ ꯑꯩꯅ ꯆꯠꯈ꯭ꯔꯣ ꯍꯥꯏꯕꯗ ꯅꯪ ꯀꯔꯤ ꯇꯧꯕ ꯉꯝꯗꯧꯔꯤꯒꯦ? ꯌꯨꯝꯁꯤ ꯑꯩꯅ ꯃꯄꯨ, ꯏꯃꯥ ꯏꯄꯥꯅ ꯑꯩꯒꯤꯗꯃꯛꯇ ꯊꯝꯕꯤꯔꯝꯕ ꯈꯪꯉꯦꯀꯣ? ꯀꯔꯤ ꯀꯥꯟꯅꯗꯧꯔꯤ ꯅꯪꯅ ꯀꯞꯁꯤꯟ ꯂꯥꯎꯁꯤꯟꯅꯔꯒ? ꯑꯩꯅꯕꯨ ꯌꯥꯗ꯭ꯔꯕ ꯂꯣꯏꯔꯕꯅꯤ꯫ ꯃꯐꯝꯁꯤꯗ ꯂꯩꯅꯤꯡꯂꯕꯗꯤ ꯑꯩꯅ ꯍꯥꯏꯕ ꯋꯥꯁꯨ ꯈꯔ ꯇꯥꯕ ꯇꯥꯔꯦ꯫ ꯅꯊꯧ ꯅꯠꯇ ꯋꯥ ꯄꯦꯠꯄ ꯄꯦꯠꯄ ꯌꯥꯝ ꯉꯥꯡꯒꯅꯨ꯫ ꯑꯩꯅ ꯇꯧꯕ ꯊꯕꯛꯇꯁꯨ ꯌꯥꯝꯅ ꯌꯦꯡꯁꯤꯜꯂꯛꯀꯅꯨ꯫ ꯑꯗꯨꯒꯅꯦ, ꯅꯆꯥꯅꯨꯄꯥ ꯑꯅꯤꯁꯤꯁꯨ ꯍꯥꯏꯌꯨ, ꯑꯩꯉꯣꯟꯗ ꯃꯣꯏꯅ ꯉꯥꯡꯂꯤꯕ ꯆꯩꯔꯤꯕ ꯃꯌꯥꯝꯁꯦ ꯊꯨꯅ ꯇꯣꯛꯑꯣ ꯍꯥꯏꯌꯨ꯫ ꯑꯃꯨꯛ ꯑꯅꯤꯔꯛ ꯍꯥꯏꯕꯗ ꯌꯥꯔꯛꯇ꯭ꯔꯕꯗꯤ ꯏꯆꯥ ꯑꯣꯏꯔꯁꯨ ꯃꯣꯏ ꯀꯌꯥ ꯅꯥꯇꯩ ꯆꯥꯔꯣꯏ ꯑꯩꯅ ꯁꯥꯎꯔꯛꯄꯗ ꯀꯣ꯫ ꯃꯣꯏꯅ ꯀꯩꯗꯧꯕ ꯉꯝꯗꯧꯔꯤꯒꯦ ꯍꯥꯏꯕꯅꯤꯗ꯫ ꯑꯉꯥꯡꯅ ꯋꯥ ꯈꯪꯗ ꯉꯥꯡꯖꯕꯁꯨ ꯁꯥꯏ꯫ ꯅꯣꯏ ꯅꯣꯏꯒꯤ ꯈꯜꯂꯒꯅꯤꯅꯦ ꯑꯩꯅ ꯅꯨꯄꯤ ꯄꯨꯁꯤꯜꯂꯛꯇꯣꯏꯁꯦ꯫ ꯅꯄꯨꯟꯁꯤꯗꯣ ꯃꯔꯦꯛ ꯃꯍꯥꯎ ꯊꯣꯛꯅ ꯅꯨꯡꯉꯥꯏꯅ ꯂꯩꯖꯧ ꯍꯥꯏꯕꯅꯤ꯫ ꯃꯁꯤꯗ ꯌꯥꯅꯤꯡꯗ꯭ꯔꯤꯕ ꯅꯣꯏꯒꯤ ꯅꯀꯣꯛꯇꯨꯕꯨ ꯀꯔꯤꯅꯣ? ꯋꯥꯔꯒ ꯍꯧꯔꯛꯄꯅꯤ, ꯋꯥꯅ ꯑꯗꯨꯝ ꯂꯣꯏꯁꯤꯜꯂꯒ ꯁꯤꯔꯒꯦ ꯍꯥꯏꯔꯤꯕꯣ? ꯅꯣꯏꯅ ꯅꯨꯡꯉꯥꯏꯕ ꯄꯥꯝꯗ꯭ꯔꯕꯁꯨ, ꯌꯨꯝꯁꯤꯗ ꯂꯩꯅꯤꯡꯗ꯭ꯔꯕꯁꯨ ꯀꯩꯁꯨ ꯀꯥꯏꯗꯦ꯫ ꯅꯣꯏ ꯅꯣꯏꯒꯤ ꯑꯄꯥꯝꯕ ꯑꯅꯤꯡꯕꯗꯣ ꯑꯗꯨꯝ ꯇꯧꯈꯣ꯫ ꯑꯗꯨꯕꯨꯅꯦ, ꯁꯤꯃꯗꯤ ꯍꯥꯏꯕꯤꯒꯦ, ꯅꯣꯏ ꯅꯣꯏꯅ ꯇꯧꯊꯣꯔꯛꯄ ꯊꯕꯛꯇ ꯑꯩ ꯆꯦꯟꯅꯕ ꯌꯥꯕ ꯊꯕꯛ ꯑꯃ ꯍꯦꯛ ꯇꯧꯔꯛꯄꯗ, ꯑꯩꯅ ꯃꯇꯝꯗꯨꯗ ꯀꯔꯤ ꯇꯧꯔꯛꯄ ꯍꯥꯏꯗꯨ ꯌꯦꯡꯉꯨ꯫ ꯉꯁꯥꯏꯗꯒꯤ ꯃꯄꯥꯅ ꯉꯥꯡꯂꯤꯕꯗꯨ ꯇꯥꯔꯝꯕ ꯃꯆꯥꯅꯨꯄꯥ ꯑꯍꯜ ꯅꯤꯡꯊꯦꯝꯕꯗꯨ ꯍꯟꯗꯛꯃꯨꯛꯇꯤ ꯇꯥꯕ ꯉꯝꯗ꯭ꯔꯕ ꯃꯥꯜꯂꯦ꯫ ꯁꯠ ꯆꯪꯂꯛꯇꯨꯅ ꯃꯄꯥꯗ ꯅꯣꯡꯃꯇ ꯃꯆꯤꯟ ꯈꯨꯝꯗꯕ ꯃꯥꯅ ꯉꯁꯤꯗꯤ ꯃꯄꯥꯒꯤ ꯆꯤꯟꯊꯛꯇ ꯈꯨꯝꯂꯝꯃꯤ꯫ ꯄꯥꯕ, ꯀꯔꯤꯅꯣ ꯄꯥꯕꯅ ꯍꯥꯏꯕꯤꯗꯨꯕꯣ? ꯑꯁꯨꯛ ꯀꯨꯏꯅ ꯂꯩꯃꯤꯟꯅꯔꯛꯄꯁꯤꯗ ꯅꯣꯡꯃꯇ ꯑꯗꯨꯝꯕ ꯋꯥꯗꯨ ꯍꯥꯏꯗ꯭ꯔꯒ ꯉꯁꯤ ꯏꯈꯪ ꯈꯪꯍꯧꯗꯅ ꯍꯥꯏꯔꯤꯕ ꯋꯥꯗꯨꯕꯨ ꯇꯥꯕ ꯌꯥꯔꯤꯕꯣ? ꯏꯃꯥꯅ ꯑꯁꯨꯛ ꯋꯥꯅ ꯇꯨꯝꯕ ꯆꯥꯕ ꯈꯪꯗ ꯍꯣꯠꯅꯔꯤꯕ ꯃꯌꯥꯝꯁꯦ ꯈꯨꯗꯛꯇ ꯀꯥꯎꯊꯣꯛꯂꯒ ꯅꯨꯄꯤ ꯑꯇꯣꯝꯕꯤ ꯑꯃ ꯍꯦꯛꯇ ꯄꯨꯁꯤꯜꯂꯛꯄ ꯌꯥꯕ ꯅꯠꯇꯦ꯫ ꯃꯗꯣ ꯀꯌꯥ ꯐꯖꯕ ꯊꯕꯛ ꯅꯠꯇꯦ꯫ ꯃꯤꯒꯤ ꯃꯥꯡꯗꯁꯨ ꯏꯀꯥꯏꯖꯩ꯫ ꯄꯥꯕꯅ ꯇꯨꯡꯒꯤ ꯈꯟꯗ ꯉꯥꯏꯍꯥꯛ ꯉꯥꯏꯍꯥꯛꯀꯤ ꯑꯄꯥꯝꯕꯗꯨꯅ ꯃꯥꯡ ꯊꯥꯔꯒ ꯇꯧꯕꯗꯤ ꯌꯥꯔꯣꯏ꯫ ꯅꯆꯥ ꯑꯩꯈꯣꯏꯁꯦ ꯄꯤꯛꯇ ꯄꯤꯛꯂꯤꯕ ꯑꯉꯥꯡ ꯅꯠꯇꯦ꯫ ꯄꯥꯕꯅ ꯊꯕꯛꯇꯣ ꯇꯧꯗ꯭ꯔꯤꯉꯩ ꯑꯩꯈꯣꯏꯒꯤꯁꯨ ꯈꯤꯇ ꯈꯜꯂꯒ ꯌꯦꯡꯉꯨ꯫ ꯃꯤꯅ ꯍꯥꯏꯅꯗꯧꯕ ꯃꯌꯥꯝꯗꯨꯁꯨ ꯈꯔ ꯈꯜꯂꯨ꯫ ꯄꯥꯕꯅ ꯅꯨꯄꯤꯗꯨꯕꯨ ꯄꯨꯁꯤꯜꯂꯛꯄꯗ ꯅꯨꯡꯉꯥꯏꯈꯤꯕ ꯌꯥꯏ, ꯑꯗꯨꯕꯨ ꯑꯩꯈꯣꯏꯒꯤ ꯏꯃꯨꯡꯒꯤ ꯏꯖꯠꯇꯤ ꯃꯥꯡꯒꯅꯤ꯫ ꯃꯤꯅ ꯐꯅꯁꯨ ꯉꯥꯡꯅꯕꯤꯔꯣꯏ꯫ ꯏꯃꯥꯅ ꯃꯤꯠꯂꯨ ꯄꯤꯔꯥꯡ ꯀꯪꯗ ꯂꯦꯟꯕꯗꯨꯔꯣ ꯄꯥꯕꯅ ꯄꯥꯝꯂꯤꯕꯁꯦ? ꯄꯥꯕꯅ ꯅꯨꯄꯤ ꯍꯦꯛ ꯄꯨꯁꯤꯜꯂꯛꯄ ꯅꯨꯃꯤꯠꯇ ꯑꯩꯁꯨ ꯅꯃꯧ ꯄꯨꯁꯤꯜꯂꯛꯀꯅꯤ꯫ ꯑꯗꯨꯒ ꯏꯃꯥꯇꯣꯟ ꯑꯣꯏꯗꯧꯔꯤꯕ ꯅꯨꯄꯤꯗꯨꯕꯨ ꯑꯣꯠꯂꯨ ꯍꯥꯏꯅ ꯏꯟꯁꯤꯟꯒꯅꯤ꯫ ꯃꯁꯦ ꯑꯩꯒꯤ ꯂꯦꯡꯗ꯭ꯔꯕ ꯋꯥꯁꯛꯅꯤ꯫ ꯀꯔꯤꯒꯨꯝꯕ ꯄꯥꯕꯅ ꯉꯁꯤ ꯅꯆꯥꯅ ꯍꯥꯏꯔꯤꯕ ꯋꯥꯁꯦ ꯀꯩꯁꯨ ꯊꯧꯑꯣꯏꯗꯅ ꯈꯜꯂꯒ ꯅꯨꯄꯤꯗꯨꯕꯨ ꯄꯨꯁꯤꯜꯂꯛꯂꯕ, ꯄꯥꯕꯕꯨ ꯑꯩꯒꯤ ꯏꯄꯥꯅꯤ ꯍꯥꯏꯕꯁꯤ ꯀꯥꯎꯊꯣꯛꯂꯒ ꯄꯨꯟꯁꯤꯒꯤ ꯄꯥꯕ ꯍꯥꯏꯕ ꯋꯥꯍꯩꯁꯤ ꯀꯧꯔꯣꯏ꯫ ꯑꯗꯨꯒ ꯅꯥꯔꯛ ꯌꯦꯛꯂꯛꯄ, ꯁꯤꯕ ꯅꯥꯕ ꯊꯣꯛꯂꯁꯨ ꯑꯩꯅ ꯀꯩꯁꯨ ꯆꯪꯗꯨꯅ ꯃꯇꯦꯡ ꯄꯥꯡꯕ ꯍꯥꯏꯗꯨꯁꯨ ꯇꯧꯔꯣꯏ꯫ ꯏꯈꯪ ꯈꯪꯍꯧꯗꯅ ꯆꯪꯂꯛꯂꯒ ꯅꯤꯡꯊꯦꯝꯕꯅ ꯍꯥꯏꯔꯛꯂꯤꯗꯨ ꯇꯥꯕꯗ ꯏꯕꯣꯍꯟꯗꯗꯤ ꯑꯆꯥꯛꯄ ꯃꯩꯗ ꯘꯤ ꯍꯩꯕꯒ ꯆꯞ ꯃꯥꯟꯅꯈ꯭ꯔꯦ꯫ ꯑꯗꯨꯅ ꯉꯁꯥꯏ ꯃꯈꯩ ꯁꯥꯎꯗꯨꯅ ꯂꯩꯔꯝꯕꯗꯨ ꯃꯉꯣꯟꯗ ꯑꯣꯏꯅ ꯂꯣꯏꯅ ꯇꯥꯏꯅꯔꯛꯂꯦ꯫ ꯈꯪꯍꯧꯗꯦ꯫ ꯅꯣꯡꯃꯇ ꯃꯆꯥꯗ ꯈꯨꯕꯥꯛꯅ ꯁꯦꯠ ꯂꯥꯎꯅ ꯐꯥꯎꯕ ꯑꯃꯨꯛꯇ ꯊꯥꯗ꯭ꯔꯤꯕ ꯃꯥꯅ ꯉꯁꯤꯗꯤ ꯃꯆꯥꯒꯤ ꯇꯪꯉꯧ ꯇꯪꯉꯧꯕ ꯊꯣꯠꯈ꯭ꯔꯕ ꯃꯥꯏꯗꯨꯗ ꯈꯪꯍꯧꯗꯦ ꯁꯥꯐꯨ ꯀꯟꯅ ꯊꯥꯖꯤꯟꯈꯤꯕ꯫ ꯃꯄꯥꯒꯤ ꯑꯃꯨꯛꯇ ꯇꯧꯗ꯭ꯔꯤꯕ ꯃꯑꯣꯡꯗꯨꯗ ꯅꯤꯡꯊꯦꯝꯕꯗꯤ ꯉꯛꯄꯅ ꯈꯝ ꯊꯦꯡꯂꯦ꯫ ꯑꯗꯨꯒ ꯃꯄꯥꯗꯁꯨ ꯌꯥꯝꯅ ꯋꯥꯔꯧꯅ ꯃꯄꯤ ꯏꯔꯥ ꯆꯦꯟꯗꯨꯅ ꯌꯦꯡꯉꯤ꯫ ꯃꯆꯥ ꯁꯣꯛꯂꯛꯄꯗꯨꯗ ꯇꯨꯃꯤꯟꯅ ꯂꯩꯔꯝꯕ ꯏꯕꯦꯂꯩꯗꯨ ꯃꯄꯨꯔꯣꯏꯕꯗ ꯆꯩꯕ ꯍꯧꯔꯛꯂꯦ꯫ "ꯀꯔꯤꯅꯣ ꯃꯈꯣꯏ ꯄꯥꯕꯕꯨ ꯉꯥꯎꯔꯕꯣ? ꯅꯆꯥꯁꯤꯗ ꯐꯨꯔꯤꯕꯗꯨꯕꯨ ꯀꯔꯤ ꯁꯣꯏꯈ꯭ꯔꯒꯦ ꯅꯆꯥꯅ? ꯁꯥ ꯑꯣꯜꯂꯕꯣ? ꯑꯉꯥꯡꯁꯤꯅ ꯉꯁꯥꯏꯗꯒꯤ ꯍꯥꯏꯔꯤꯕꯁꯤ ꯀꯔꯤꯗ ꯑꯔꯥꯟꯕ ꯑꯁꯣꯏꯕ ꯌꯥꯎꯔꯒꯦ? ꯑꯉꯥꯡ ꯑꯣꯏꯔꯕꯁꯨ ꯑꯍꯟꯅ ꯋꯥꯈꯜ ꯇꯥꯔꯛꯇ꯭ꯔꯕꯗꯤ ꯋꯥꯈꯜ ꯇꯥꯅꯕ ꯋꯥꯔꯛꯄ ꯍꯥꯏꯕꯁꯦ ꯑꯀꯥꯏꯕ ꯀꯩꯁꯨ ꯂꯩꯇꯦ꯫ ꯃꯣꯏ ꯄꯥꯕꯅ ꯐꯠꯇꯕ ꯊꯕꯛ ꯇꯧꯕꯗꯨꯒꯤ ꯇꯧꯗꯅꯕ ꯅꯆꯥꯁꯤꯅ ꯑꯗꯨ ꯇꯧꯒꯅꯨ ꯍꯥꯏꯕꯅꯦ꯫" ꯏꯕꯦꯂꯩꯒꯤ ꯋꯥꯗꯨ ꯂꯣꯏꯕ ꯅꯪꯗꯦ, ꯏꯕꯣꯍꯜꯅ ꯇꯥꯞ ꯑꯣꯛꯇꯨꯅ ꯈꯨꯝꯃꯤ꯫ "ꯍꯩꯔꯦꯅꯦ! ꯍꯩꯔꯦꯅꯦ ꯋꯥ ꯉꯥꯡꯕꯗꯤ꯫ ꯅꯆꯥꯁꯤꯡꯁꯤꯗ ꯅꯪꯅ ꯏꯟꯁꯤꯟ ꯏꯟꯁꯤꯟꯗꯨꯅ ꯇꯝꯕꯤꯔꯕꯅꯤꯅ ꯅꯆꯥꯁꯤꯡ ꯑꯁꯤꯅ ꯏꯊꯛ ꯀꯥꯔꯛꯂꯦꯗꯅ ꯍꯧꯖꯤꯛꯇꯤ꯫ ꯑꯉꯥꯡ ꯑꯣꯏꯅ ꯑꯩꯕꯨ ꯎꯁꯤꯠ ꯊꯑꯣꯏꯗꯅ ꯉꯥꯡꯂꯤꯕꯁꯤ ꯅꯪꯒꯤ ꯅꯃꯥꯡꯗ ꯅꯠꯇ꯭ꯔꯣ? ꯃꯁꯤꯗ ꯅꯪꯅ ꯀꯔꯤꯁꯨ ꯉꯥꯡꯈꯤꯗꯕꯒꯨꯝ ꯍꯥꯏꯔꯤꯕ ꯑꯗꯨꯕꯨ ꯀꯔꯤꯅꯣ ꯍꯥꯏꯕꯅꯤꯗ? ꯑꯩꯅ ꯐꯨꯔꯤꯕꯁꯦ ꯃꯇꯤꯛ ꯆꯥꯔꯕꯅꯤ, ꯑꯁꯤꯃꯛꯁꯨ ꯈꯔ ꯋꯥꯠꯂꯕꯅꯤ꯫ ꯅꯆꯥ ꯅꯨꯡꯁꯤꯔꯤꯕꯅꯤ ꯍꯥꯏꯗꯨꯅ ꯌꯨꯝ ꯃꯩ ꯊꯥꯔꯁꯨ ꯑꯗꯨꯃꯛ ꯌꯦꯡꯗꯨꯅ ꯂꯩꯒꯦ ꯍꯥꯏꯔꯤꯕ꯭ꯔꯥ ꯅꯪ?" "ꯑꯩ ꯃꯗꯨꯃꯛꯇꯤ ꯍꯥꯏꯖꯈꯤꯗꯦ꯫ ꯃꯣꯏ ꯄꯥꯕꯅ ꯉꯁꯤ ꯇꯧꯔꯤꯕꯁꯦ ꯌꯥꯝꯅ ꯁꯣꯏꯔꯕꯅꯤ꯫ ꯃꯄꯥꯒꯤ ꯑꯁꯣꯏꯕ ꯃꯆꯥꯅ ꯆꯨꯝꯊꯣꯛꯅꯕ ꯑꯗꯨ ꯍꯣꯠꯅꯔꯨꯕꯒꯤ ꯋꯥꯅꯤ꯫ ꯃꯁꯤꯗ ꯀꯔꯤꯁꯨ ꯂꯥꯟꯅ ꯂꯧꯅꯤꯡꯉꯥꯏ ꯂꯩꯇꯦ ꯍꯥꯏꯅ ꯈꯜꯂꯤ꯫ ꯑꯩꯅ ꯉꯁꯤ ꯋꯥꯈꯜ ꯋꯥꯅ ꯂꯩꯔꯤꯕꯁꯦ ꯃꯣꯏ ꯄꯥꯕꯒꯤ ꯑꯗꯨꯒꯨꯝꯕ ꯑꯉꯥꯡ ꯃꯆꯥ ꯇꯥꯕ ꯊꯕꯛꯇꯨꯅꯅꯤ꯫ ꯅꯨꯄꯤ ꯑꯩꯅ ꯌꯨ ꯊꯛꯂꯒ ꯂꯦꯜꯂꯤꯕꯁꯦ ꯈꯖꯤꯛꯇꯁꯨ ꯈꯪꯗ ꯇꯧꯅꯤꯡꯕꯗ ꯇꯧꯗꯨꯅ ꯅꯨꯡꯉꯥꯏꯅ ꯂꯩꯔꯤꯕ ꯃꯈꯣꯏ ꯄꯥꯕꯒꯤ ꯊꯃꯣꯏꯗꯣ ꯑꯩ ꯉꯛꯇꯕ ꯉꯝꯗꯦ꯫ ꯏꯆꯥ ꯑꯅꯤ ꯂꯩꯔꯕ, ꯑꯗꯨꯁꯨ ꯄꯥꯈꯪ ꯐꯥꯔꯕ, ꯅꯨꯄꯤ ꯊꯤꯕ ꯌꯥꯔꯕ ꯃꯇꯝꯁꯤꯗ ꯃꯣꯏ ꯄꯥꯕꯅ ꯑꯉꯥꯡ ꯃꯆꯥ ꯁꯥꯗꯅ ꯅꯨꯄꯤ ꯀꯣꯏꯅꯤ ꯍꯥꯏꯗꯨꯅ ꯀꯣꯏꯔꯤꯕꯗꯣ ꯑꯩ ꯉꯛꯇꯕ ꯉꯝꯗꯦ꯫" "ꯍꯦ ꯅꯨꯄꯤ, ꯅꯪ ꯀꯔꯤ ꯈꯪꯉꯦ? ꯑꯩꯅ ꯇꯧꯕ ꯊꯕꯛꯇ ꯅꯪ ꯋꯥ ꯉꯥꯡꯂꯛꯀꯅꯨ ꯍꯥꯏꯕ ꯅꯠꯇ꯭ꯔꯣ? ꯅꯪꯅ ꯑꯗꯨ ꯌꯥꯝ ꯍꯩꯄꯥ ꯁꯥꯔꯤꯗꯨꯕꯨ ꯀꯔꯤꯅꯣꯕ? ꯉꯁꯥꯏꯅ ꯍꯥꯏꯔꯕ ꯅꯠꯇ꯭ꯔꯣ? ꯑꯩꯒꯤ ꯀꯨꯁꯤꯅꯤ꯫ ꯃꯁꯤꯗ ꯅꯪꯒꯤ ꯋꯥ ꯇꯥꯔꯒ ꯊꯕꯛ ꯇꯧꯒꯗꯕ ꯅꯠꯇꯦ ꯑꯩꯅ꯫ ꯆꯥꯛꯇꯨ ꯑꯗꯨꯝ ꯁꯠ ꯁꯠ ꯂꯣꯏꯁꯤꯜꯂꯣ꯫ ꯑꯩ ꯊꯕꯛ ꯌꯥꯝꯃꯦ꯫" ꯑꯁꯤꯈꯛ ꯍꯥꯏꯔꯝꯂꯒ ꯊꯣꯛꯈ꯭ꯔꯦ꯫ ꯍꯧꯖꯤꯛꯇꯗ ꯅꯤꯡꯊꯦꯝꯕꯗꯨ ꯃꯄꯤ ꯆꯗꯨꯝ ꯆꯗꯨꯝ ꯇꯥꯗꯨꯅ ꯑꯉꯥꯡ ꯃꯆꯥꯒꯨꯝꯅ ꯀꯞꯂꯛꯂꯦ꯫ ꯃꯆꯥꯒꯤ ꯃꯇꯧꯗꯨꯗ ꯏꯕꯦꯂꯩꯅ ꯆꯦꯟꯁꯤꯟꯗꯨꯅ ꯃꯆꯥꯕꯨ ꯀꯣꯟꯁꯤꯟꯗꯨꯅ ꯊꯦꯝꯕꯤ꯫ "ꯑꯉꯥꯎꯕ, ꯀꯔꯤꯒꯤ ꯀꯞꯂꯤꯅꯣ? ꯏꯆꯥꯅ ꯑꯗꯨꯝꯅ ꯀꯞꯄ ꯍꯧꯅꯕ꯭ꯔꯣ? ꯀꯞꯀꯅꯨ꯫ ꯅꯪ ꯅꯨꯄꯥ ꯅꯠꯇ꯭ꯔꯣ? ꯈꯥꯡꯕ ꯀꯜꯂꯨ꯫ ꯑꯔꯥꯟꯕ ꯇꯧꯕꯒꯤꯁꯨ ꯅꯣꯡꯃꯗꯤ ꯁꯣꯏꯗꯅ ꯏꯁꯣꯔꯅ ꯆꯩꯔꯥꯛ ꯄꯤꯔꯛꯀꯅꯤ꯫ ꯍꯧꯖꯤꯛ ꯐꯔꯦ, ꯅꯨꯡꯉꯥꯏꯔꯅꯤ ꯍꯥꯏꯗꯅ ꯈꯜꯂꯒ ꯇꯧꯗꯣꯏꯁꯦ, ꯃꯥꯒꯤꯁꯨ ꯅꯣꯡꯃꯗꯤ ꯐꯠꯇꯦ ꯍꯥꯏꯕꯗꯣ ꯈꯪꯂꯛꯈꯤꯅꯤ꯫ ꯃꯇꯝꯗꯨꯗ ꯀꯝꯗꯧꯕ ꯍꯥꯏꯕꯗꯣ ꯌꯦꯡꯂꯁꯤ꯫ ꯏꯃꯥ, ꯑꯩ ꯌꯥꯝ ꯄꯦꯟꯗꯦ꯫ ꯄꯥꯕꯅ ꯇꯧꯔꯤꯕ ꯃꯇꯧꯁꯦ ꯑꯩ ꯌꯥꯝ ꯌꯥꯅꯤꯡꯗꯦ꯫ ꯑꯁꯨꯛ ꯑꯍꯜ ꯑꯣꯏꯔꯕ ꯃꯥꯅ ꯍꯧꯖꯤꯛ ꯅꯨꯄꯤ ꯀꯣꯏꯔꯒ ꯌꯨꯝꯁꯤꯗ ꯄꯨꯁꯤꯜꯂꯛꯀꯅꯤ ꯍꯥꯏꯔꯤꯕꯁꯤ ꯑꯩꯈꯣꯏꯕꯨ ꯃꯤꯒꯤ ꯃꯥꯡꯗ ꯌꯣꯟꯕꯒ ꯆꯞ ꯃꯥꯟꯅꯩꯌꯦ꯫ ꯏꯇꯥꯎ ꯃꯌꯥꯝꯅꯁꯨ ꯑꯩꯉꯣꯟꯗ ꯅꯨꯃꯤꯠ ꯈꯨꯗꯤꯡꯒꯤ ꯍꯪꯕꯗ ꯑꯩ ꯈꯨꯝꯐꯝ ꯈꯪꯗ꯭ꯔꯦ꯫ ꯂꯝꯕꯤꯗ ꯊꯦꯡꯅꯕ ꯑꯍꯜ ꯂꯃꯟꯅꯁꯨ ꯄꯥꯕꯒꯤ ꯋꯥꯔꯤ ꯈꯪꯗꯕ ꯑꯃꯠꯇ ꯂꯩꯇ꯭ꯔꯦ꯫ ꯅꯣꯡ ꯍꯦꯛ ꯉꯥꯟꯕꯗꯒꯤ ꯅꯨꯄꯤꯗꯨꯒꯤ ꯌꯨꯝꯗ ꯆꯪꯂꯒ ꯌꯨꯝꯗꯨꯒꯤ ꯅꯤꯉꯣꯜ ꯃꯋꯥꯗꯧꯅ ꯊꯕꯛ ꯇꯧꯗꯨꯅ ꯂꯩ ꯍꯥꯏꯕꯁꯦ ꯑꯩ ꯄꯥꯎ ꯐꯪꯂꯕꯅꯤ, ꯏꯃꯥ꯫ ꯑꯗꯨꯅꯅꯤ ꯄꯥꯕꯅ ꯅꯨꯃꯤꯠ ꯈꯨꯗꯤꯡꯒꯤ ꯑꯌꯨꯛ ꯉꯟꯇꯥ ꯊꯣꯛꯈ꯭ꯔꯒ ꯅꯨꯃꯤꯠ ꯇꯥꯔꯒ ꯊꯦꯡꯂꯕ ꯃꯇꯝꯗ ꯌꯨꯝꯗ ꯍꯜꯂꯛꯂꯤꯕꯁꯦ꯫ ꯄꯥꯎ ꯄꯨꯝꯕꯁꯦ ꯑꯩ ꯈꯪꯅ ꯈꯪꯅ ꯏꯃꯥꯗ ꯀꯝꯗꯧꯅ ꯇꯝꯒꯅꯤ ꯈꯟꯕꯗ ꯋꯥꯈꯜꯁꯦ ꯉꯥꯏꯍꯥꯛꯇ ꯐꯥꯎꯕ ꯄꯣꯊꯥꯗꯨꯅ ꯂꯩꯕ ꯉꯝꯗꯦ꯫ ꯏꯃꯥꯒꯤ ꯑꯆꯧꯕ, ꯅꯪꯕꯨ ꯇꯣꯛꯂꯨ ꯌꯥꯔꯦ, ꯀꯩꯗꯧꯒꯦ? ꯏꯃꯥ ꯀꯩꯁꯨ ꯈꯟꯗꯦ꯫ ꯅꯄꯥꯅ ꯅꯄꯥ ꯑꯣꯏꯖꯈ꯭ꯔꯕꯁꯨ ꯏꯆꯥ ꯑꯅꯤꯗꯤ ꯁꯣꯏꯕ ꯌꯥꯗꯦ꯫ ꯏꯃꯥ ꯉꯁꯤꯗꯒꯤ ꯌꯨꯁꯨ ꯊꯛꯂꯔꯣꯏ꯫ ꯏꯆꯥ ꯑꯅꯤꯒꯤ ꯏꯃꯧ ꯍꯥꯏꯅꯕ ꯑꯣꯏꯅ ꯆꯠꯂꯒꯦ꯫ ꯍꯥꯏꯌꯨ, ꯅꯪꯒꯤ ꯈꯪꯅꯖꯕꯤ ꯀꯅꯥ ꯂꯩ? ꯏꯃꯥꯗ ꯀꯣꯏꯗꯅ ꯍꯥꯏꯌꯨ꯫ ꯂꯩꯇ꯭ꯔꯕꯁꯨ ꯏꯃꯥꯅ ꯏꯆꯥꯒꯤ ꯃꯇꯤꯛ ꯆꯥꯕꯤ, ꯌꯨꯝ ꯀꯣꯏꯒꯗꯕꯤ ꯅꯨꯄꯤ ꯑꯃ ꯊꯤꯒꯅꯤ꯫ ꯑꯗꯨꯒ ꯆꯥꯎꯅ ꯂꯨꯍꯣꯡꯒꯅꯤ꯫ ꯑꯩ ꯁꯣꯟꯊꯗꯨꯅ ꯂꯩꯕ ꯌꯥꯕ ꯅꯠꯇꯦ꯫ ꯏꯆꯥꯁꯤꯡꯒꯤ ꯏꯃꯥꯅ ꯐꯅꯕ ꯂꯣꯏꯅ ꯁꯤꯟꯒꯅꯤ꯫ ꯃꯃꯥꯒꯤ ꯋꯥꯗꯨ ꯇꯥꯕꯗ ꯅꯤꯡꯊꯦꯝꯕꯗꯨ ꯀꯞꯄꯗꯨ ꯇꯣꯛꯂꯒ ꯇꯞꯅ ꯈꯨꯝꯃꯤ꯫ ꯏꯃꯥ, ꯑꯩꯒꯤ ꯈꯪꯅꯖꯕꯤ ꯑꯃꯗꯤ ꯂꯩ꯫ ꯏꯃꯨꯡꯗꯤ ꯌꯥꯝꯅ ꯅꯨꯡꯉꯥꯏꯕ ꯑꯣꯏꯗꯦ꯫ ꯑꯗꯨꯕꯨ ꯏꯃꯥꯕꯨꯗꯤ ꯌꯥꯝꯅ ꯂꯨꯅ ꯇꯧꯒꯅꯤ ꯈꯜꯂꯤ꯫ ꯏꯃꯨꯡ ꯀꯣꯏꯒꯗꯕ ꯁꯦꯜ ꯇꯥꯟꯕ ꯌꯥꯝꯅ ꯀꯟꯕꯤ ꯅꯨꯄꯤꯅꯤ꯫ ꯏꯃꯥꯅ ꯄꯥꯝꯒꯗ꯭ꯔꯥ ꯄꯥꯝꯃꯣꯏꯗ꯭ꯔꯥ ꯍꯥꯏꯕꯗꯨꯗꯤ ꯈꯪꯗ꯭ꯔꯦ꯫ ꯑꯉꯥꯎꯕ, ꯀꯔꯤꯒꯤ ꯑꯗꯨꯝꯅ ꯍꯥꯏꯔꯤꯕꯅꯣ? ꯏꯆꯥꯅ ꯄꯥꯝꯖꯕ ꯅꯨꯄꯤꯕꯨ ꯏꯃꯥꯅ ꯀꯔꯤꯒꯤ ꯄꯥꯝꯂꯣꯏ? ꯍꯌꯦꯡꯃꯛ ꯆꯠꯇꯨꯅ ꯃꯥꯕꯨ ꯏꯃꯧ ꯑꯣꯏꯅꯕ ꯏꯃꯥꯅ ꯍꯥꯏꯅꯔꯨꯅꯤ꯫ ꯅꯄꯥꯅ ꯅꯨꯄꯤꯗꯨꯒ ꯍꯦꯛ ꯂꯨꯍꯣꯡꯅꯤ ꯍꯥꯏꯔꯛꯄ ꯅꯨꯃꯤꯠꯇꯨꯗ ꯏꯆꯥꯒꯤ ꯂꯨꯍꯣꯡꯕꯒꯤ ꯅꯨꯃꯤꯠ ꯂꯦꯞꯀꯅꯤ꯫ ꯑꯗꯨꯒ ꯅꯄꯥ ꯂꯨꯍꯣꯡꯕ ꯅꯨꯃꯤꯠꯇ ꯏꯆꯥꯕꯨꯁꯨ ꯆꯥꯎꯅ ꯍꯣꯡꯒꯅꯤ꯫ ꯂꯩꯕꯥꯛ ꯀꯨꯝꯍꯩ ꯑꯣꯏꯒꯦ ꯑꯣꯏꯁꯅꯨ, ꯃꯥꯅ ꯇꯧꯕꯗꯤ ꯌꯥꯕ꯭ꯔꯣ? ꯏꯄꯨꯔꯣꯏꯕ ꯑꯣꯏꯔꯕꯁꯨ ꯃꯥ ꯉꯁꯤꯗꯒꯤ ꯑꯩꯒ ꯃꯔꯤ ꯑꯃꯠꯇ ꯂꯩꯇ꯭ꯔꯕꯅꯤ꯫ ꯃꯥꯒꯤ ꯂꯨꯍꯣꯡꯕꯗꯤ ꯀꯩꯗꯧꯅꯨꯡꯗ ꯌꯥꯎꯔꯣꯏ, ꯌꯦꯡꯕꯁꯨ ꯄꯥꯝꯗꯦ꯫ ꯑꯗꯨꯅ ꯏꯆꯥꯒꯤ ꯄꯨꯟꯁꯤ ꯂꯩꯄꯨꯟ ꯁꯦꯝꯗꯨꯅ ꯅꯨꯡꯉꯥꯏꯕ ꯄꯨꯟꯁꯤ ꯑꯃ ꯁꯦꯝꯕꯗꯨꯅ ꯍꯦꯟꯅ ꯐꯩ꯫" "ꯏꯃꯥ, ꯃꯗꯨꯃꯛꯁꯨ ꯐꯖꯗꯦ꯫ ꯃꯤꯅ ꯂꯩꯕꯥꯛ ꯄꯨꯡꯖꯥꯎ ꯊꯤꯟꯗꯧꯕ ꯑꯊꯤꯕ ꯋꯥ ꯍꯥꯏꯅꯗꯧꯕ ꯊꯕꯛꯇꯤ ꯇꯧꯒꯨꯝꯁꯦ꯫ ꯑꯩ ꯄꯥꯝꯗꯦ, ꯏꯃꯥ꯫" "ꯀꯔꯤꯒꯤ ꯐꯖꯗꯕꯅꯣ? ꯃꯥꯅ ꯇꯧꯔꯤꯕꯁꯤꯗꯤ ꯐꯖꯕ ꯊꯕꯛꯂꯣ? ꯑꯩꯅ ꯂꯣꯏꯅ ꯐꯅꯕ ꯁꯤꯟꯒꯅꯤ꯫ ꯅꯪ ꯃꯁꯤꯗ ꯊꯣꯏꯅ ꯈꯟꯖꯤꯜꯂꯨꯅꯨ꯫ ꯆꯠꯂꯣ, ꯆꯠꯂꯣ, ꯉꯥꯏꯍꯥꯛ ꯄꯣꯊꯥꯖꯔꯨꯔꯣ꯫ ꯏꯃꯥ ꯆꯥꯛ ꯁꯠ ꯂꯣꯏꯁꯤꯜꯂꯛꯀꯦ, ꯑꯗꯨꯒ ꯆꯥꯊꯣꯛꯅꯕ꯫ ꯅꯅꯥꯎ ꯅꯨꯄꯥꯗꯨꯅ ꯀꯗꯣꯝꯗ ꯆꯠꯈ꯭ꯔꯒꯦ? ꯂꯩꯕ ꯎꯗꯦꯅꯦ꯫" "ꯏꯃꯣꯕꯗꯤ ꯃꯈꯥ ꯊꯪꯕ ꯏꯄꯜ ꯍꯣꯏꯗ ꯂꯩꯍꯧꯕꯅꯦ꯫ ꯏꯄꯜꯗꯣ ꯄꯨꯈ꯭ꯔꯤ ꯀꯨꯝꯕꯗ ꯏꯁꯤꯡ ꯇꯥꯁꯤꯜꯂꯦꯅ ꯃꯥꯅ ꯂꯧꯈꯠꯄꯤꯍꯧꯕꯅꯦ꯫" "ꯏꯍꯦ, ꯃꯤꯔꯣꯜ ꯂꯩꯖꯗꯕ ꯍꯥꯏꯁꯦ ꯑꯗꯨꯅꯤꯅꯦ꯫ ꯃꯆꯥ ꯃꯃꯧꯗꯨꯁꯨ ꯑꯣꯟꯊꯣꯛꯅ ꯐꯠꯈꯤꯗ꯭ꯔꯕ ꯍꯥꯏꯗꯨꯅꯤ꯫ ꯁꯣꯜꯂꯕ ꯑꯍꯜꯁꯤꯕꯨ ꯅꯥꯏꯇꯣꯝ ꯍꯨꯟꯗꯣꯛꯂꯒ ꯊꯝꯕ ꯃꯈꯣꯏꯒꯤ ꯊꯃꯣꯏꯁꯦ ꯐꯅꯗꯤ ꯀꯟꯕꯖꯥꯠꯅꯤ꯫ ꯃꯃꯧꯁꯤꯡꯗꯨꯅ ꯑꯃ ꯑꯣꯏꯔꯁꯨ ꯃꯆꯥꯅꯨꯄꯥꯁꯤꯡꯗꯨꯕꯨ ꯀꯔꯤꯅꯣ ꯍꯥꯏꯕꯅꯤꯗ꯫ ꯃꯈꯣꯏꯕꯨ ꯍꯦꯛ ꯄꯣꯛꯄꯤꯕ ꯃꯄꯥꯗꯒꯤ ꯉꯔꯥꯡ ꯅꯍꯥꯟꯗ ꯊꯦꯡꯅꯔꯛꯄꯤ ꯅꯨꯄꯤꯗꯨꯅ ꯍꯦꯟꯅ ꯂꯨꯝꯃꯤ ꯍꯥꯏꯗꯅ ꯃꯇꯨꯡ ꯏꯟꯅꯈ꯭ꯔꯤꯕꯅꯤꯅꯦ꯫ ꯃꯈꯣꯏꯅꯦ ꯅꯣꯡꯃꯗꯤ ꯁꯣꯏꯗꯅ ꯅꯤꯡꯉꯝꯗꯕ ꯐꯥꯎꯔꯛꯈꯤꯅꯤ꯫ ꯃꯇꯝꯗꯨꯗ ꯃꯈꯣꯏ ꯈꯪꯂꯛꯀꯅꯤ꯫ ꯃꯈꯣꯏꯁꯨ ꯅꯣꯡꯃꯗꯤ ꯃꯄꯥ ꯃꯃꯥ ꯍꯥꯏꯕꯗꯣ ꯑꯣꯏꯔꯛꯈꯤꯅꯤꯗꯅ꯫ ꯑꯗꯨꯀꯥꯟꯗ ꯃꯄꯥ ꯃꯃꯥ ꯑꯣꯏꯕꯁꯤꯡꯅ ꯃꯆꯥꯁꯤꯡꯒꯤ ꯀꯌꯥꯝ ꯋꯥꯖꯕ ꯍꯥꯏꯕꯗꯣ ꯅꯨꯡꯉꯥꯏꯔꯅꯤ ꯍꯥꯏꯗꯅ ꯆꯠꯈ꯭ꯔꯤꯕ ꯃꯣꯏꯗꯣ ꯅꯨꯄꯤ ꯃꯌꯨꯝꯒꯤ ꯃꯤꯅꯁꯨ ꯀꯩꯁꯨ ꯊꯧꯁꯥꯔꯣꯏ꯫ ꯑꯄꯣꯛꯄ ꯃꯄꯥꯕꯨ ꯅꯨꯡꯁꯤꯕ ꯈꯪꯗ ꯍꯨꯟꯗꯣꯛꯄ ꯉꯝꯂꯤꯕ ꯃꯣꯏꯅ ꯅꯨꯄꯤꯗꯨꯒꯤ ꯃꯃꯥ ꯃꯄꯥꯗꯤ ꯀꯌꯥ ꯌꯥꯝꯅ ꯅꯨꯡꯁꯤꯕ ꯉꯝꯗꯣꯏꯅꯣ? ꯍꯣꯏꯁꯦ, ꯌꯥꯔꯦ ꯏꯃꯥ꯫ ꯑꯩ ꯍꯤꯞꯄꯒ ꯂꯩꯗꯧ ꯁꯔꯨꯛ ꯄꯨꯈ꯭ꯔꯤ ꯑꯝꯇ ꯁꯦꯡꯉꯨꯈꯤꯒꯦ꯫ ꯅꯥꯄꯤꯅ ꯂꯣꯏꯔꯕꯅꯦ꯫ ꯏꯁꯤꯡ ꯁꯣꯛꯄ ꯀꯨꯝꯕ ꯅꯨꯡꯉꯥꯏꯇ꯭ꯔꯦ꯫ ꯑꯗꯨꯅ ꯊꯣꯡꯒ꯭ꯔꯥꯗꯨꯁꯨ ꯋꯥ ꯃꯆꯥ ꯑꯃ ꯌꯥꯜꯂꯒ ꯑꯃꯨꯛꯇ ꯁꯤꯟꯗꯣꯛꯀꯦ꯫ ꯆꯥꯛ ꯂꯣꯏꯔꯒ ꯑꯗꯨꯝ ꯀꯧꯔꯣ ꯏꯃꯥ꯫ ꯍꯣꯏ, ꯍꯣꯏ, ꯇꯧꯖꯍꯧꯔꯣ ꯆꯠꯂꯣ꯫ ꯏꯃꯥ ꯆꯥꯛ ꯑꯃꯨꯛꯇ ꯂꯣꯏꯁꯤꯟꯈꯤꯒꯦ꯫ ꯅꯤꯡꯊꯦꯝꯕꯁꯨ ꯄꯨꯈ꯭ꯔꯤ ꯇꯝꯅ ꯂꯥꯛꯂꯦ, ꯑꯗꯨꯒ ꯄꯨꯈ꯭ꯔꯤꯗ ꯍꯧꯔꯤꯕ ꯅꯥꯄꯤ ꯃꯌꯥꯝꯗꯨ ꯂꯣꯏꯅ ꯍꯥꯟꯅ ꯁꯦꯡꯗꯣꯛꯂꯦ꯫ ꯑꯁ, ꯑꯣꯟꯊꯣꯛꯅ ꯋꯥꯈ꯭ꯔꯦꯗ꯫ ꯏꯪꯕꯅꯁꯨ ꯂꯣꯏꯔꯦ꯫ ꯏꯃꯥꯗꯨꯕꯨ ꯆꯥꯛ ꯂꯣꯏꯗ꯭ꯔꯤꯕ ꯖꯥꯠꯂ ꯈꯪꯗꯦ꯫ ꯀꯧꯔꯛꯄ ꯉꯥꯏꯕ ꯑꯣꯏꯅ ꯋꯥ ꯃꯆꯥ ꯑꯃꯇꯕꯨ ꯌꯥꯜꯂꯨꯈꯤꯒꯦ꯫ ꯍꯩꯃꯥ, ꯊꯥꯡꯁꯨ ꯄꯨꯔꯛꯇꯕꯅꯤꯅꯦ ꯑꯩꯁꯦ꯫ ꯍꯟꯗꯣꯛ ꯍꯟꯖꯤꯟ ꯆꯠꯄꯗꯅꯦ ꯉꯁꯤꯒꯤ ꯅꯨꯃꯤꯠꯁꯤꯃ ꯆꯪꯗꯧꯅꯦ ꯑꯩ ꯑꯃ꯫ ꯑꯁꯤ ꯍꯥꯏꯅ ꯍꯥꯏꯅ ꯆꯥꯛꯈꯨꯝ ꯇꯝꯅ ꯑꯃꯨꯛ ꯂꯥꯛꯂꯦ꯫ ꯃꯥꯅ ꯍꯦꯛ ꯆꯪꯉꯛꯄꯒ ꯃꯃꯥꯅ ꯃꯥꯕꯨ ꯀꯧꯔꯨꯅꯕ ꯍꯥꯏꯗꯨꯅ ꯊꯣꯛꯂꯛꯄꯒ ꯃꯄꯥ ꯆꯥꯅꯔꯝꯃꯤ꯫ "ꯍꯩꯃꯥ, ꯅꯪꯗꯤ ꯆꯪꯉꯛꯑꯕ ꯑꯣꯏꯔꯦ꯫ ꯂꯥꯛꯑꯣ, ꯂꯥꯛꯑꯣ, ꯆꯥꯛꯁꯦ ꯄꯨꯟꯅ ꯆꯥꯊꯣꯛꯂꯁꯤ꯫ ꯑꯗꯨꯒ ꯀꯣꯟꯅ ꯑꯃꯨꯛ ꯇꯧꯔꯣ꯫ ꯏꯃꯧꯒꯁꯨ ꯍꯜꯂꯛꯈ꯭ꯔꯕꯅꯤ, ꯄꯨꯟꯅ ꯆꯥꯔꯁꯤ꯫ ꯏꯃꯥ ꯀꯧꯔꯨꯈꯤꯒꯦ꯫" "ꯑꯩꯗꯤ ꯋꯥ ꯌꯥꯟꯕꯒꯤ ꯊꯥꯡ ꯂꯧꯒꯦꯅ ꯆꯪꯉꯛꯄꯅꯦ꯫ ꯆꯥꯛ ꯂꯣꯏꯔꯗꯤ ꯆꯥꯊꯣꯛꯑꯒꯦ, ꯂꯥꯝꯕꯅꯁꯨ ꯂꯣꯏꯔꯕꯅꯦ꯫" "ꯍꯣꯏꯅꯦ, ꯆꯥꯊꯣꯛꯂꯒ ꯉꯥꯏꯍꯥꯛ ꯄꯣꯊꯥꯔꯒ ꯌꯥꯜꯂꯣ ꯅꯪꯒꯤ ꯋꯥꯗꯣ꯫ ꯃꯇꯝꯁꯦ ꯐꯅ ꯊꯦꯡꯉꯦ, ꯆꯥꯛ ꯂꯥꯝꯅꯔꯝꯃꯅꯤ꯫" ꯑꯁꯤ ꯍꯥꯏꯔꯝꯂꯒ ꯏꯃꯧꯕꯨ ꯀꯧꯕ ꯊꯣꯛꯈ꯭ꯔꯦ꯫ ꯃꯃꯥ ꯊꯣꯛꯈꯤꯕꯒ ꯅꯤꯡꯊꯦꯝꯕꯅ ꯆꯥꯛꯈꯨꯝꯗ ꯁꯤꯟ ꯊꯨꯡꯅ ꯌꯦꯡꯉꯤ꯫ ꯅꯤꯡꯈꯥꯏꯔꯕ ꯐꯛꯂꯥꯡꯗꯨ ꯎꯕꯗ ꯃꯊꯟꯇ ꯃꯣꯃꯣꯟ ꯇꯧꯗꯨꯅ ꯅꯣꯛꯆꯩ꯫ "ꯑꯩꯈꯣꯏꯒꯤ ꯌꯨꯝꯁꯦ ꯐꯅꯕꯨ ꯐꯖꯔꯤ꯫ ꯑꯁꯨꯛ ꯌꯥꯝ ꯊꯤꯈ꯭ꯔꯕ ꯌꯨꯝꯁꯤꯗ ꯅꯨꯄꯤ ꯑꯇꯣꯝꯕꯤ ꯄꯨꯁꯤꯜꯂꯒ ꯂꯩꯍꯟꯅꯤ ꯈꯜꯂꯤꯕꯅꯦꯕ꯫ ꯅꯣꯡꯃꯇ ꯁꯦꯝꯖꯤꯟ ꯈꯣꯠꯆꯤꯟ ꯇꯧꯒꯦꯗꯤ ꯈꯟꯗꯦꯕ꯫ ꯑꯩꯈꯣꯏ ꯄꯥꯕꯁꯦ ꯐꯅꯗꯤ ꯉꯝꯕꯖꯥꯠꯅꯤꯀꯣ꯫ ꯀꯔꯤ ꯏꯟꯖꯥꯡꯕꯨ ꯊꯣꯡꯉꯤꯖꯥꯠꯅꯣ ꯏꯃꯥꯁꯤꯅ?" ꯑꯁꯤ ꯍꯥꯏꯗꯨꯅ ꯀꯣꯏꯅ ꯌꯦꯡꯉꯤ꯫ ꯀꯣꯕꯤ ꯆꯝꯊꯣꯡꯒ ꯁꯤꯡꯖꯨ ꯑꯃꯒ ꯇꯧꯕꯗꯨ ꯎꯕꯗ ꯍꯔꯥꯎꯅ ꯍꯥꯏꯖꯩ꯫ "ꯍꯥꯎꯔꯅꯤꯗ ꯉꯁꯤꯗꯤ꯫ ꯐꯖꯅ ꯂꯧꯈꯠꯂꯒꯦ꯫ ꯑꯦ, ꯄꯨꯈꯝ ꯑꯁꯤꯗ ꯉꯥꯔꯧ ꯑꯃꯁꯨ ꯌꯥꯎꯔꯤꯅꯦ ꯇꯧꯔꯤꯁꯦ꯫ ꯑꯩꯈꯣꯏ ꯏꯃꯥꯁꯦ ꯅꯨꯡꯁꯤꯈ꯭ꯔꯦꯗ꯫ ꯑꯩꯅ ꯆꯥꯛ ꯑꯣꯟꯊꯣꯛꯅ ꯂꯥꯝꯕ ꯅꯨꯃꯤꯠꯁꯤꯗ ꯐꯖꯅ ꯆꯥꯗꯧꯔꯤꯅꯦ ꯁꯤꯗꯤ꯫" ꯏꯃꯧꯕꯨ ꯀꯧꯕ ꯊꯣꯛꯈꯤꯕ ꯃꯃꯥꯁꯨ ꯆꯪꯂꯛꯂꯦ꯫ ꯃꯈꯣꯏ ꯑꯍꯨꯝ ꯄꯨꯟꯅ ꯆꯥꯛ ꯆꯥꯃꯤꯟꯅꯔꯦ꯫ ꯏꯕꯣꯍꯜꯗꯤ ꯉꯁꯥꯏ ꯈꯠꯅꯔꯝꯕꯗꯒꯤ ꯑꯗꯨꯃꯛ ꯊꯣꯛꯈ꯭ꯔꯕꯅꯤ꯫ ꯁꯣꯝꯗꯅ ꯏꯕꯣꯍꯜꯗꯨ ꯃꯥꯒ ꯈꯪꯅꯖꯕꯤ ꯊꯥꯔꯤꯛꯀꯤ ꯃꯌꯨꯝꯗ ꯏꯪꯈꯣꯜ ꯀꯟꯅ ꯁꯨꯔꯤ꯫ ꯃꯌꯨꯝꯗ ꯊꯕꯛ ꯑꯃꯠꯇ ꯇꯧ ꯌꯥꯗꯕ ꯃꯥꯅ ꯅꯨꯄꯤ ꯃꯌꯨꯝꯁꯤꯗ ꯊꯕꯛ ꯐꯕ ꯁꯥꯗꯅ ꯉꯁꯥꯏꯗꯒꯤ ꯁꯨꯔꯤꯕꯅꯤ꯫ ꯊꯥꯔꯤꯛꯀꯤ ꯃꯄꯥ ꯆꯥꯎꯕꯁꯨ ꯃꯥꯒꯤ ꯅꯥꯛꯇ ꯃꯣꯔꯥ ꯑꯃ ꯊꯥꯗꯨꯅ ꯐꯝꯂꯤꯕꯅꯤ꯫ ꯆꯍꯤ ꯄꯥꯊꯣꯛꯅꯔꯕꯗꯤ ꯆꯥꯎꯕꯒ ꯏꯕꯣꯍꯜꯒ ꯂꯦꯡꯒꯥꯕꯨ ꯑꯣꯏꯅꯤ꯫ ꯑꯗꯨꯕꯨ ꯊꯥꯔꯤꯛꯀꯤ ꯃꯄꯥꯅꯤ, ꯃꯆꯥꯅꯨꯄꯤ ꯂꯧꯗꯣꯏꯅꯤ ꯁꯥꯗꯅ ꯄꯥꯕ ꯀꯥꯏꯅ ꯀꯧꯔꯛꯂꯝꯃꯤ꯫ ꯆꯥꯎꯕꯗꯤ ꯏꯕꯣꯍꯜꯅ ꯄꯥꯕ ꯀꯥꯏꯅ ꯀꯧꯔꯛꯄꯗꯨꯗ ꯌꯥꯝꯅ ꯅꯣꯛꯅꯤꯡꯂꯝꯃꯤ꯫ ꯑꯗꯨꯕꯨ ꯅꯣꯛꯄ ꯊꯤꯡꯗꯨꯅ ꯈꯨꯝꯃꯤ꯫ "ꯏꯕꯣꯍꯜ, ꯀꯔꯤꯅꯣꯅꯦ ꯅꯪꯅ ꯑꯩ ꯀꯧꯔꯤꯕꯣ? ꯀꯩ ꯋꯥꯠꯂꯒꯦ? ꯑꯄꯥꯝꯕꯗ ꯍꯥꯏꯌꯨꯅꯦ꯫ ꯅꯪꯕꯨ ꯆꯥꯛꯀ ꯂꯥꯝꯂꯕꯣ? ꯂꯣꯏꯔꯅꯤꯗ ꯉꯥꯏꯍꯥꯛ ꯂꯩꯔꯗꯤ, ꯑꯗꯨꯒ ꯄꯨꯟꯅ ꯆꯥꯔꯁꯤ꯫ ꯅꯪꯁꯨ ꯋꯥꯕꯨꯗꯤ ꯋꯥꯔꯝꯂꯅꯤ ꯉꯁꯥꯏꯗꯒꯤ ꯂꯦꯞꯇꯕꯤ ꯁꯨꯕꯗ꯫ ꯏꯄꯥꯅ ꯅꯪꯒꯤꯅꯤ ꯍꯥꯏꯗꯅ ꯊꯥꯔꯤꯛꯇ ꯉꯥ ꯑꯆꯧꯕ ꯑꯃ ꯊꯣꯡꯍꯜꯂꯝꯕꯅꯤ꯫ ꯆꯥꯛ ꯆꯥꯊꯣꯛꯂꯒ ꯉꯥꯏꯍꯥꯛ ꯄꯣꯊꯥꯔꯣ, ꯑꯗꯨꯒ ꯍꯣꯔꯦꯟ ꯋꯥꯏ ꯅꯨꯡꯁꯥꯒ ꯅꯦꯝꯊꯔꯛꯂꯒ ꯍꯟꯅꯕ꯫" "ꯍꯣꯏ ꯄꯥꯕ, ꯑꯗꯨꯃꯥꯏꯅ ꯇꯧꯔꯒꯦ꯫" ꯉꯥꯏꯍꯥꯛ ꯂꯩꯔꯒ ꯆꯥꯛ ꯂꯣꯏꯔꯦ ꯍꯥꯏꯗꯨꯅ ꯊꯥꯔꯤꯛꯅ ꯄꯥꯎ ꯍꯥꯏꯕ ꯂꯥꯛꯂꯝꯃꯤ꯫ "ꯇꯥ ꯏꯕꯣꯍꯜ, ꯆꯥꯛ ꯂꯣꯏꯔꯦ, ꯆꯥꯛ ꯆꯥꯅꯕ ꯇꯧꯔꯁꯤ꯫ ꯄꯥꯕ, ꯆꯥꯛ ꯆꯥꯊꯣꯛꯎꯔꯁꯤ꯫" ꯇꯥ ꯏꯕꯣꯍꯜꯁꯦ ꯆꯥꯛ ꯂꯥꯝꯕꯅ ꯂꯣꯏꯔꯝꯃꯅꯤ꯫" "ꯅꯄꯥ ꯑꯩꯗꯤ ꯂꯥꯝꯂꯝꯂꯣꯏ ꯈꯜꯂꯤꯔꯣ ꯅꯪꯒꯤꯗꯨꯕꯣ? ꯏꯕꯣꯍꯜ ꯈꯛꯇ ꯎꯔꯕꯣ? ꯑꯩꯒꯁꯦ ꯈꯔ ꯂꯩꯔꯗꯤ ꯄꯤꯖꯅꯤꯡꯉꯣꯏꯗꯧꯔꯤꯅꯦ ꯅꯪꯒꯤꯁꯦ꯫" ꯃꯄꯥꯅ ꯍꯥꯏꯔꯛꯂꯤ ꯋꯥꯗꯨꯗ ꯊꯔꯤꯛ ꯍꯥꯏꯐꯦꯠ ꯏꯀꯥꯏꯕ ꯐꯥꯎꯔꯝꯃꯤ ꯏꯕꯣꯍꯜꯁꯨ꯫ ꯑꯍꯜ ꯏꯑꯣꯏ ꯑꯣꯏꯈꯩ ꯏꯀꯥꯏꯕ ꯐꯥꯎꯕꯒꯨꯝ ꯃꯃꯥꯏ ꯂꯨꯛꯊꯗꯨꯅ ꯂꯩ꯫ ꯑꯁꯨꯝꯅ ꯃꯈꯣꯏ ꯑꯍꯨꯝ ꯆꯥꯛꯈꯨꯝ ꯆꯪꯂꯛꯂꯦ꯫ ꯊꯔꯤꯛꯀꯤ ꯃꯃꯥ ꯏꯕꯦꯝꯃꯅ ꯆꯥꯅ ꯊꯛꯅꯕ ꯄꯨꯝꯕ ꯁꯤꯟꯕ ꯂꯥꯡꯕ ꯂꯣꯏꯔꯝꯃꯤ꯫ ꯃꯌꯥꯝꯗꯣ ꯍꯧ ꯍꯧ ꯇꯧꯗꯨꯅ ꯆꯥꯛꯇꯣ ꯍꯔꯥꯎ ꯍꯔꯥꯎ ꯆꯥꯊꯣꯛꯂꯦ꯫ ꯅꯣꯡꯃ ꯅꯤꯅꯤꯁꯨ ꯍꯧꯖꯤꯟꯈ꯭ꯔꯦ꯫ ꯅꯤꯡꯊꯦꯝꯕꯒꯤꯁꯨ ꯃꯃꯥꯅ ꯆꯠꯇꯨꯅ ꯅꯨꯄꯤ ꯍꯥꯏꯅꯔꯨꯔꯦ꯫ ꯑꯗꯨꯒ ꯏꯕꯣꯍꯜꯁꯨ ꯉꯁꯤꯗꯤ ꯊꯔꯤꯛꯄꯨ ꯌꯨꯝꯗ ꯄꯨꯁꯤꯜꯂꯛꯂꯦ꯫ ꯈꯨꯜ ꯂꯩꯀꯥꯏꯗꯨ ꯏꯕꯣꯍꯜꯅ ꯅꯨꯄꯤ ꯄꯨꯔꯛꯄꯗ ꯋꯥ ꯋꯥ ꯂꯥꯎꯅꯩ꯫ ꯅꯨꯡꯗꯥꯡꯗꯨꯗ ꯅꯨꯄꯤ ꯌꯦꯡꯕ ꯂꯥꯛꯂꯤꯕꯅꯤ ꯍꯥꯏꯗꯨꯅ ꯃꯧ ꯑꯍꯜ ꯑꯉꯥꯡ ꯈꯥꯛꯇ ꯂꯣꯏꯅ ꯊꯣꯝꯖꯤꯜꯂꯛꯂꯦ꯫ "ꯍꯩꯃꯥ, ꯀꯩꯅꯣꯅꯦ? ꯅꯨꯄꯤꯁꯤꯗꯤ ꯑꯣꯟꯊꯣꯛꯅꯁꯨ ꯊꯤꯈ꯭ꯔꯦꯗ꯫ ꯆꯍꯤꯁꯨ ꯑꯉꯥꯡ ꯃꯥꯟꯗꯦꯅꯦ꯫ ꯑꯁꯤꯕꯨ ꯂꯧꯔꯒ ꯀꯩꯗꯧꯗꯣꯏꯅꯣ? ꯅꯨꯄꯥ ꯂꯩꯇꯗꯅ ꯑꯍꯜꯁꯤꯗ ꯅꯝꯗꯅ ꯂꯩꯁꯤꯜꯂꯛꯄ ꯑꯗꯨꯝ ꯑꯣꯏꯔꯝꯅꯤ꯫ ꯍꯧꯖꯤꯛ ꯃꯇꯝꯒꯤ ꯑꯔꯤꯕꯤꯁꯤꯡꯁꯦ ꯌꯥꯝꯅ ꯍꯩꯈ꯭ꯔꯦ꯫ ꯃꯇꯝ ꯂꯩꯔꯤꯉꯩꯗꯗꯤ ꯃꯌꯨꯝ ꯄꯥꯜꯍꯧꯗ꯭ꯔꯕꯅꯤꯅ ꯏꯔꯤ ꯍꯦꯛ ꯂꯤꯈꯩ ꯃꯤꯒꯤ ꯃꯇꯨ ꯃꯆꯥ ꯂꯩꯔꯕ ꯍꯅꯨꯕꯁꯤꯗ ꯂꯩꯅꯤ ꯍꯥꯏꯗꯅ ꯂꯩꯔꯛꯂꯤꯕꯁꯦ ꯉꯝꯈ꯭ꯔꯦ, ꯉꯝꯈ꯭ꯔꯦ꯫" ꯑꯃꯅ ꯑꯃꯨꯛ ꯍꯥꯏꯔꯛꯏ, "ꯅꯨꯄꯤꯁꯤꯗ ꯉꯥꯏꯍꯥꯛ ꯇꯥꯏꯁꯤꯟꯕꯁꯨ ꯇꯧꯅꯨꯗ꯫ ꯏꯄꯜꯁꯦ ꯃꯥꯁꯨ ꯌꯥꯝ ꯂꯥꯜꯂꯤ꯫ ꯍꯧꯖꯤꯛꯄꯨ ꯃꯥꯅ ꯅꯨꯄꯤ ꯑꯃꯨꯛ ꯊꯤꯕ ꯃꯇꯝꯂꯣ? ꯃꯆꯥ ꯄꯥꯈꯪ ꯐꯥꯔꯕꯅꯦ꯫ ꯉꯔꯥꯡ ꯅꯍꯥꯟꯇ ꯅꯠꯇ꯭ꯔꯣ ꯏꯃꯥꯕꯣꯛꯅ ꯃꯃꯧ ꯍꯥꯏꯅꯕ ꯆꯠꯂꯨꯕꯗꯣ? ꯋꯥꯈꯜ ꯌꯥꯝ ꯌꯥꯎꯃꯟꯗꯦ, ꯏꯀꯥꯏꯕꯁꯨ ꯈꯪꯗꯦ ꯍꯥꯏꯕꯅꯤꯗ꯫" ꯈꯔ ꯑꯍꯜ ꯑꯣꯏꯕꯤ ꯑꯃꯅ ꯈꯨꯝꯃꯤ, "ꯍꯣꯏꯅꯦ, ꯂꯨꯍꯣꯡꯕꯁꯨ ꯑꯊꯨꯕꯗ ꯍꯣꯡꯅꯕ ꯍꯥꯏꯅꯩ ꯍꯥꯏꯕꯅꯦ꯫ ꯃꯣꯏ ꯏꯃꯨꯡꯁꯤꯗ ꯇꯧꯅꯔꯤꯕ ꯑꯁꯤꯕꯨ ꯀꯔꯤꯅꯣꯅꯦ? ꯑꯩꯗꯤ ꯀꯣꯛꯀ ꯉꯥꯎꯖꯩꯗ꯫" ꯉꯥꯏꯍꯥꯛ ꯃꯌꯥꯝꯗꯨ ꯋꯥꯔꯦꯝ ꯊꯧꯔꯦꯝ ꯈꯔ ꯉꯥꯡꯅꯔꯝꯂꯒ ꯊꯦꯡꯉꯛꯄꯗꯒꯤ ꯃꯌꯨꯝ ꯃꯌꯨꯝꯗ ꯍꯟꯅꯈ꯭ꯔꯦ꯫ ꯃꯄꯨꯔꯣꯏꯕꯅ ꯅꯨꯄꯤ ꯑꯇꯣꯞꯄ ꯑꯃ ꯄꯨꯁꯤꯜꯂꯛꯄꯗ ꯏꯕꯦꯜꯂꯩꯁꯨ ꯌꯥꯝꯅ ꯅꯨꯡꯉꯥꯏꯔꯝꯗꯦ꯫ ꯃꯤꯃꯥꯡꯗ ꯃꯣꯃꯣꯟ ꯅꯣꯛꯇꯨꯅ ꯂꯩꯖꯔꯕꯁꯨ ꯊꯃꯣꯏ ꯃꯅꯨꯡꯗꯗꯤ ꯆꯥꯛꯄꯅ ꯂꯣꯏꯔꯕꯅꯤ꯫ ꯑꯗꯨꯕꯨ ꯃꯥꯁꯨ ꯋꯥꯁꯛ ꯑꯃꯒ ꯂꯣꯏꯅꯅ ꯊꯔꯤꯛ ꯑꯃꯗꯤ ꯃꯄꯨꯔꯣꯏꯕꯗ ꯍꯟꯅ ꯌꯦꯡꯗꯦ꯫ ꯃꯆꯥ ꯑꯅꯤꯗꯁꯨ ꯃꯄꯥꯒꯤ ꯅꯥꯛꯇ ꯆꯪꯕ ꯌꯥꯔꯣꯏ ꯍꯥꯏꯅ ꯊꯤꯡꯕꯅ ꯑꯃꯠꯇ ꯆꯪꯗꯦ꯫ ꯏꯕꯣꯍꯜꯁꯨ ꯃꯥꯅ ꯊꯣꯛꯄ ꯀꯣꯏꯆꯦꯟ ꯆꯦꯟꯗꯨꯅ ꯍꯣꯠꯅꯩ꯫ ꯃꯊꯪꯒꯤ ꯅꯨꯃꯤꯠꯅꯤ ꯄꯥꯎ ꯍꯥꯏꯗꯣꯛꯄ ꯆꯠꯂꯨꯔꯦ꯫ ꯅꯨꯃꯤꯠ 5ꯅꯤꯒꯤ ꯃꯅꯨꯡꯗ ꯂꯨꯍꯣꯡꯕ ꯍꯥꯏꯅ ꯍꯥꯏꯔꯛꯏ ꯍꯥꯏꯅ ꯄꯥꯎ ꯇꯝꯂꯔꯦ꯫ ꯅꯨꯄꯤ ꯊꯤꯟꯕꯗꯨ ꯏꯕꯣꯍꯜꯅ ꯂꯩꯀꯥꯏꯒꯤ ꯅꯨꯄꯤ ꯈꯔꯗ ꯁꯤꯟꯅꯗꯨꯅ ꯊꯔꯤꯛꯄꯨ ꯃꯌꯨꯝꯗ ꯊꯤꯜꯍꯟꯈ꯭ꯔꯦ꯫ ꯃꯄꯨꯔꯣꯏꯕꯒꯤ ꯂꯨꯍꯣꯡꯕꯒꯤ ꯄꯥꯎ ꯇꯥꯕꯗ ꯏꯕꯦꯜꯂꯩꯁꯨ ꯃꯆꯥꯅꯨꯄꯥ ꯑꯍꯟꯒꯤ ꯂꯨꯍꯣꯡꯕꯒꯤ ꯅꯨꯃꯤꯠꯇꯨ ꯃꯄꯨꯔꯣꯏꯕꯅ ꯂꯨꯍꯣꯡꯗꯧꯕ ꯅꯨꯃꯤꯠꯇ ꯂꯦꯞꯅꯔꯨꯔꯦ꯫ ꯈꯨꯜ ꯂꯩꯀꯥꯏ ꯄꯨꯝꯕꯗꯤ ꯃꯈꯣꯏꯒꯤ ꯄꯥꯎꯁꯤ ꯇꯥꯕꯗ ꯑꯉꯛꯄ ꯑꯃ ꯑꯣꯏꯅꯔꯦ꯫ "ꯅꯤꯡꯊꯦꯝꯕ, ꯌꯨꯝ ꯀꯩ ꯈꯔ ꯁꯦꯝꯖꯤꯟꯁꯤ꯫ ꯏꯃꯥꯅ ꯃꯤ ꯈꯔꯁꯨ ꯍꯥꯏꯔꯝꯂꯕꯅꯤ꯫ ꯆꯥꯛꯈꯨꯝꯒ ꯅꯪꯒꯤ ꯀꯥꯒ ꯈꯛ ꯐꯖꯅ ꯁꯦꯝꯂꯁꯤ꯫ ꯂꯨꯍꯣꯡꯕꯁꯨ ꯀꯨꯏꯗ꯭ꯔꯕꯅꯤꯅ ꯃꯇꯝ ꯃꯥꯡꯍꯟꯕ ꯐꯠꯇꯦ꯫" "ꯍꯣꯏ, ꯏꯃꯥ꯫" ꯃꯃꯥ ꯃꯆꯥꯅ ꯁꯥꯟꯅꯔꯤꯕ ꯋꯥꯗꯨ ꯇꯥꯕꯗ ꯏꯕꯣꯍꯜꯗꯨ ꯊꯣꯛꯂꯛꯇꯨꯅ ꯉꯁꯤꯗꯤ ꯋꯥ ꯈꯔ ꯍꯥꯏꯔꯛꯏ꯫ "ꯃꯃꯥ, ꯀꯔꯤꯅꯣ ꯅꯈꯣꯏꯅ ꯇꯧꯔꯤꯕꯁꯦ? ꯑꯩꯒꯤ ꯂꯨꯍꯣꯡꯕ ꯅꯨꯃꯤꯠꯇ ꯅꯠꯇ꯭ꯔꯕꯗꯤ ꯅꯆꯥꯅꯨꯄꯥꯁꯤ ꯂꯨꯍꯣꯡꯕꯒꯤ ꯃꯇꯝ ꯂꯩꯇ꯭ꯔꯕꯣ?" ꯃꯄꯨꯔꯣꯏꯕꯒꯤ ꯋꯥꯗꯨꯗ ꯏꯕꯦꯜꯂꯩꯁꯨ ꯈꯣꯟ ꯈꯔ ꯋꯥꯡꯂꯞ ꯇꯧꯅ ꯈꯨꯝꯃꯤ꯫ "ꯍꯣ, ꯀꯔꯤꯅꯣ? ꯃꯤꯇꯣꯞꯅ ꯋꯥ ꯉꯥꯡꯕꯤꯔꯛꯀꯅꯨ꯫ ꯅꯆꯥꯁꯨ ꯅꯠꯇꯕꯁꯤꯗ ꯅꯆꯥ ꯑꯃꯨꯛ ꯁꯥꯔꯛꯀꯅꯨ꯫ ꯑꯩꯒꯤ ꯏꯆꯥꯅꯦ, ꯑꯗꯨꯅ ꯑꯩꯅ ꯄꯥꯝꯕ ꯅꯨꯃꯤꯠꯇ ꯍꯣꯡꯒꯅꯤ꯫ ꯃꯁꯤꯗ ꯈꯨꯠ ꯊꯤꯡꯖꯤꯟꯕꯤꯔꯛꯀꯅꯨ꯫ ꯃꯁꯥ ꯃꯁꯥꯒꯤ ꯈꯛ ꯈꯟꯅꯔꯒ ꯑꯩꯅꯗꯤ ꯀꯩꯒꯤ ꯃꯤꯇꯣꯞꯀꯤ ꯑꯃꯨꯛ ꯈꯜꯂꯨꯅꯤ?" "ꯍꯣꯏ, ꯀꯅꯥꯗꯅꯣ ꯅꯪꯅ ꯃꯤꯇꯣꯞ ꯍꯥꯏꯔꯤꯕꯗꯣ? ꯅꯪ ꯉꯁꯤꯃꯛ ꯌꯨꯝꯁꯤꯗꯒꯤ ꯇꯥꯟꯊꯣꯛꯑꯣ ꯍꯥꯏꯕ꯭ꯔꯣ?" ꯃꯄꯥꯒꯤ ꯋꯥꯗꯨꯗ ꯅꯤꯡꯊꯦꯝꯕꯅ ꯈꯨꯝꯃꯤ꯫ "ꯌꯨꯝꯁꯤꯗꯒꯤ ꯇꯥꯟꯊꯣꯛꯇꯧꯗꯤ ꯏꯃꯥ ꯅꯠꯇꯦ, ꯄꯥꯕꯅꯦ꯫" "ꯀꯔꯤ ꯍꯥꯏꯕ? ꯑꯉꯥꯡ ꯅꯪꯅꯁꯨ ꯑꯩꯉꯣꯟꯗ ꯑꯗꯨꯒꯨꯝꯕ ꯈꯣꯟ ꯊꯥꯕ ꯌꯥꯕ꯭ꯔꯣ?" ꯑꯁꯤ ꯍꯥꯏꯗꯨꯅ ꯐꯨꯒꯦ ꯍꯥꯏꯗꯨꯅ ꯃꯈꯨꯠ ꯊꯥꯡꯒꯠꯂꯛꯄꯒ ꯏꯃꯧꯕꯅ ꯃꯄꯥꯕꯨ ꯏꯟꯊꯨꯏ꯫ "ꯑꯍꯟ ꯅꯤꯡꯉꯝꯃꯤ ꯃꯇꯥꯒꯨꯝ ꯅꯆꯥꯗ ꯃꯔꯝ ꯆꯥꯗ ꯈꯨꯠ ꯊꯥꯔꯛꯑꯗꯤ ꯏꯄꯥ ꯑꯣꯏꯁꯅꯨ, ꯑꯩꯅ ꯃꯇꯤꯛ ꯊꯣꯛꯄ ꯂꯥꯛꯅꯒꯅꯤ꯫" ꯃꯆꯥꯁꯤꯡꯒꯤ ꯃꯇꯧꯗꯨꯗ ꯅꯥꯏꯇꯣꯝ ꯇꯥꯔꯕ ꯏꯕꯣꯍꯜꯗꯨ ꯑꯍꯦꯟꯕ ꯀꯔꯤꯁꯨ ꯍꯥꯏꯗ ꯀꯥꯗ ꯇꯨꯃꯤꯟ ꯆꯪꯈ꯭ꯔꯦ꯫ ꯑꯁꯨꯝꯅ ꯅꯣꯡꯃ ꯅꯣꯡꯃ ꯍꯧꯈꯤꯗꯨꯅ ꯏꯕꯣꯍꯜ ꯑꯃꯗꯤ ꯅꯤꯡꯊꯦꯝꯕꯒꯤ ꯂꯨꯍꯣꯡꯕ ꯅꯨꯃꯤꯠꯅꯤ꯫ ꯌꯨꯝꯗꯨ ꯃꯤꯅ ꯆꯤꯛꯅ ꯆꯥꯏꯅꯔꯝꯃꯤ꯫ ꯃꯄꯥꯒꯤ ꯂꯨꯍꯣꯡꯕꯒꯤ ꯃꯤꯗꯤ ꯄꯥꯛꯅ ꯌꯥꯝꯗꯦ, ꯑꯗꯨꯕꯨ ꯅꯤꯡꯊꯦꯝꯕꯒꯤꯗꯤ ꯃꯤ ꯌꯥꯝꯅ ꯌꯥꯝꯃꯤ꯫ ꯌꯨꯝ ꯑꯃꯠꯇꯗ ꯃꯄꯥ ꯃꯆꯥ ꯑꯅꯤꯃꯛꯅ ꯅꯣꯡꯃꯇꯗ ꯂꯨꯍꯣꯡꯕꯗꯨ ꯎꯕꯗ ꯃꯤꯋꯥ ꯉꯥꯡꯅꯕꯤ ꯈꯔꯅꯁꯨ ꯄꯦꯟꯅ ꯄꯦꯟꯅ ꯆꯩꯔꯝꯃꯤ꯫ ꯐꯅ ꯉꯥꯡꯕꯤꯕ ꯃꯤ ꯀꯌꯥꯁꯨ ꯂꯩꯔꯝꯃꯤ, ꯑꯗꯨꯕꯨ ꯑꯌꯥꯝꯕꯅꯗꯤ ꯐꯅ ꯑꯃꯠꯇ ꯉꯥꯡꯅꯔꯝꯗꯦ꯫ ꯑꯁꯨꯝꯅ ꯂꯨꯍꯣꯡꯕꯁꯨ ꯂꯣꯏꯁꯤꯟꯈ꯭ꯔꯦ꯫ ꯂꯨꯍꯣꯡꯂꯒ ꯅꯨꯡꯉꯥꯏꯅꯤ ꯈꯜꯂꯨꯕ ꯏꯕꯣꯍꯜꯗꯨ ꯍꯅꯨꯊꯪꯗ ꯎꯀꯥꯏ ꯇꯛꯂꯝꯃꯤ꯫ ꯊꯥꯔꯤꯛꯅ ꯍꯥꯏꯕ ꯋꯥ ꯑꯃ ꯍꯦꯛ ꯌꯥꯗꯕꯗ ꯊꯥꯔꯤꯛꯅ ꯏꯕꯣꯍꯜꯕꯨ ꯐꯨ ꯆꯩ ꯇꯧꯔꯝꯃꯤ꯫ ꯑꯗꯨꯒ ꯏꯕꯦꯜꯂꯩꯗꯤ ꯃꯃꯧꯒꯤ ꯁꯦꯕꯥꯗ ꯅꯨꯡꯉꯥꯏꯅ ꯂꯩꯔꯝꯃꯤ꯫ ꯍꯧꯖꯤꯛꯇꯤ ꯏꯕꯣꯍꯜꯁꯨ ꯃꯁꯥꯒꯤ ꯃꯔꯥꯜ ꯈꯪꯖꯔꯛꯂꯦ, ꯑꯗꯨꯕꯨ ꯏꯕꯦꯜꯂꯩ ꯑꯃꯗꯤ ꯃꯆꯥ ꯃꯃꯧꯒꯤ ꯃꯐꯝꯗ ꯃꯥꯏ ꯎꯠꯄ ꯉꯝꯗ ꯌꯥꯝꯅ ꯋꯥꯅ ꯂꯦꯟꯕ ꯇꯥꯔꯝꯃꯤ꯫ ꯂꯥꯟꯖꯗꯕꯤ ꯏꯕꯦꯜꯂꯩꯗꯤ ꯅꯣꯡꯃ ꯅꯣꯡꯃꯒꯤ ꯃꯁꯥ ꯃꯎ ꯐꯅ ꯋꯥꯈꯜ ꯅꯨꯡꯉꯥꯏꯅ ꯂꯩꯕ ꯍꯧꯔꯛꯂꯦ꯫ ꯑꯗꯨꯒ ꯏꯕꯣꯍꯜꯗꯤ ꯃꯌꯥꯡ ꯁꯨꯝ ꯁꯨꯝ ꯀꯪꯁꯤꯟꯗꯨꯅ ꯆꯠꯄ ꯐꯥꯎꯕ ꯇꯨꯔꯣꯏ ꯉꯝꯂꯣꯏ ꯇꯧꯗꯨꯅ ꯆꯠꯂꯝꯃꯤ꯫ ꯃꯥꯒꯤ ꯃꯇꯧꯗꯨ ꯎꯕꯗ ꯈꯨꯜ ꯂꯩꯀꯥꯏꯒꯤ ꯃꯤꯅ ꯐꯅ ꯑꯃꯠꯇ ꯉꯥꯡꯅꯔꯝꯗꯦ꯫ ꯑꯗꯨꯒ ꯃꯇꯨ ꯃꯆꯥꯅꯁꯨ ꯃꯔꯥꯜꯒꯤ ꯃꯇꯤꯛ ꯆꯥꯕ ꯗꯟꯗꯤꯅꯤ ꯈꯟꯗꯨꯅ ꯍꯟꯅ ꯌꯦꯡꯗ ꯋꯥꯅ ꯂꯦꯟꯈꯤꯔꯝꯃꯤ꯫